ꯃꯌꯥꯝꯕꯨ ꯑꯍꯥꯟꯕꯃꯛꯇꯗ ꯀꯪꯂꯩ ꯔꯤꯚ꯭ꯌꯨꯅ ꯇꯔꯥꯝꯅ ꯑꯣꯛꯆꯔꯤ꯫ ꯉꯁꯤ ꯃꯌꯥꯝꯒꯤ ꯃꯐꯝꯗ ꯈꯨꯗꯣꯜ ꯇꯝꯖꯒꯗꯧꯔꯤꯕ ꯑꯁꯤꯅ ꯔꯨꯗ꯭ꯔꯒꯤ ꯑꯦꯄꯤꯁꯣꯗ ꯅꯝꯕꯔ 6, ꯍꯥꯏꯕꯗꯤ ꯁꯤꯖꯟ 1ꯒꯤ ꯑꯔꯣꯏꯕ ꯁꯔꯨꯛꯅꯤ꯫ ꯑꯦꯄꯤꯁꯣꯗ ꯅꯝꯕꯔ 6 ꯍꯧꯔꯛꯄ ꯃꯇꯝꯗ ꯔꯨꯗ꯭ꯔ ꯑꯁꯤ ꯁꯥꯏꯂꯥ ꯍꯥꯠꯄꯅꯤ ꯍꯥꯏꯔꯗꯨꯅ ꯃꯍꯥꯛꯀꯤ ꯕꯣꯁ ꯑꯗꯨꯅ ꯃꯈꯣꯏꯒꯤ ꯏꯟꯇ꯭ꯔꯣꯒꯦꯁꯟ ꯔꯨꯝ ꯑꯗꯨꯗ ꯄ꯭ꯔꯕꯜꯕꯨ ꯀꯧꯁꯤꯜꯂꯗꯨꯅ ꯋꯥꯍꯪ ꯄꯥꯎꯍꯪ ꯆꯠꯊꯕ ꯍꯧꯔꯝꯃꯤ꯫ ꯃꯐꯝ ꯑꯗꯨꯗ ꯔꯨꯗ꯭ꯔ ꯑꯃꯁꯨꯡ ꯁꯦꯂꯥ ꯈꯟꯅꯕ ꯃꯇꯝꯗ ꯔꯨꯗ꯭ꯔꯅ ꯃꯤꯡꯁꯦꯟ ꯊꯨꯒꯥꯏꯈꯤꯕꯒꯤ ꯚꯤꯗꯤꯑꯣ ꯑꯗꯨꯕꯨ ꯌꯦꯡꯗꯨꯅ ꯂꯩꯔꯝꯃꯤ꯫ ꯄ꯭ꯔꯕꯜꯅꯗꯤ ꯃꯍꯥꯛꯀꯤ ꯍꯦꯔꯣꯅꯤ ꯈꯟꯖꯔꯤꯕ ꯅꯨꯄꯥ ꯑꯗꯨꯅ ꯃꯍꯥꯛꯀꯤ ꯅꯨꯄꯤꯃꯛꯄꯨ ꯍꯥꯠꯂꯝꯒꯅꯤ ꯍꯥꯏꯗꯨꯅ ꯊꯥꯖꯈꯤꯗꯦ꯫ ꯃꯔꯝ ꯑꯗꯨꯅ ꯃꯍꯥꯛꯀꯤ ꯕꯣꯁ ꯑꯗꯨꯒ ꯊꯣꯛꯂꯛꯇꯨꯅ ꯃꯍꯥꯛꯅ ꯔꯨꯗ꯭ꯔꯅ ꯑꯁꯨꯝꯅ ꯇꯧꯔꯝꯒꯅꯤ ꯍꯥꯏꯕꯁꯤ ꯊꯥꯖꯗꯦ ꯍꯥꯏꯗꯨꯅ ꯃꯍꯥꯛꯀꯤ ꯕꯣꯁ ꯑꯗꯨꯗ ꯍꯥꯏꯔꯝꯃꯤ꯫ ꯑꯗꯨꯃꯛꯇꯕꯨ ꯃꯍꯥꯛꯀꯤ ꯕꯣꯁ ꯑꯗꯨꯅ ꯍꯥꯏꯔꯛꯈꯤ, ꯁꯥꯏꯂꯥꯒꯤ ꯌꯨꯝꯗ ꯏꯟꯚꯦꯁꯇꯤꯒꯦꯁꯟ ꯇꯧꯕ ꯃꯇꯝꯗ ꯔꯨꯗ꯭ꯔꯒꯤ ꯐꯤꯡꯒꯔ ꯄ꯭ꯔꯤꯟꯠꯁ ꯃꯌꯥꯝ ꯑꯃ ꯇꯥꯗꯨꯅ ꯂꯩꯔꯝꯃꯤ꯫ ꯃꯁꯤꯅ ꯇꯥꯛꯏꯕꯁꯤ ꯀꯔꯤꯅꯣ ꯍꯥꯏꯗꯨꯅ ꯃꯍꯥꯛꯀꯤ ꯕꯣꯁ ꯑꯗꯨꯅ ꯄ꯭ꯔꯕꯜꯗ ꯍꯪꯂꯝꯃꯤ꯫ ꯄ꯭ꯔꯕꯜꯅ ꯍꯥꯏꯔꯛꯏ, "ꯃꯦꯗꯥꯝ, ꯅꯪꯅ ꯔꯨꯗ꯭ꯔꯁꯦ ꯑꯩꯉꯣꯟꯗꯒꯤꯁꯨ ꯍꯦꯟꯅ ꯈꯪꯂꯤꯕꯅꯤ꯫ ꯃꯍꯥꯛꯅ ꯑꯁꯨꯝꯅ ꯇꯧꯔꯝꯒꯅꯤ ꯍꯥꯏꯕꯁꯤꯕꯨ ꯑꯗꯣꯝꯕꯨ ꯊꯥꯖꯕꯤꯕ꯭ꯔꯅꯦ?" ꯔꯨꯗ꯭ꯔꯒꯤ ꯕꯣꯁꯅ ꯍꯥꯏꯔꯛꯏ, "ꯍꯣꯏ, ꯊꯥꯖꯗꯦ ꯑꯩꯁꯨ, ꯑꯗꯨꯕꯨ ꯃꯍꯥꯛꯅ ꯃꯐꯝ ꯑꯗꯨꯗꯒꯤ ꯀꯔꯤꯒꯤꯗꯃꯛꯇ ꯆꯦꯟꯈ꯭ꯔꯤꯕꯅꯣ?" ꯁꯣꯝ ꯅꯥꯀꯟꯗꯅ ꯔꯥꯖꯤꯕ ꯑꯗꯨ ꯁꯩꯂꯥꯒꯤ ꯃꯌꯨꯝꯗ ꯂꯥꯛꯄ ꯃꯇꯝꯗ ꯄꯨꯂꯤꯁ ꯃꯌꯥꯝ ꯀꯣꯏꯁꯤꯜꯂꯗꯨꯅ ꯁꯩꯂꯥꯒꯤ ꯗꯦꯗ ꯕꯣꯗꯤ ꯄꯨꯊꯣꯔꯛꯄ ꯑꯗꯨ ꯎꯔꯝꯃꯤ꯫ ꯃꯍꯥꯛꯅ ꯁꯥꯏꯒꯤ ꯊꯋꯥꯏ ꯌꯥꯎꯗ꯭ꯔꯕ ꯍꯛꯆꯥꯡ ꯑꯗꯨ ꯌꯦꯡꯕ ꯃꯇꯝꯗ ꯃꯊꯃꯣꯏ ꯀꯥꯏꯖꯔꯝꯃꯤ, ꯑꯗꯨꯒ ꯁꯥꯏ ꯁꯥꯏ ꯀꯧꯖꯗꯨꯅ ꯑꯗꯨꯃꯛ ꯈꯥꯡꯖꯗꯨꯅ ꯂꯩꯈꯤ, ꯃꯔꯝꯗꯤ ꯄꯨꯂꯤꯁꯅ ꯃꯍꯥꯛꯄꯨ ꯆꯪꯕ ꯊꯤꯡꯂꯝꯃꯤ꯫ ꯁꯣꯝ ꯅꯥꯀꯟꯗꯗꯤ ꯒꯧꯇꯝꯅ ꯀꯅꯥ ꯂꯩꯇ꯭ꯔꯕ ꯃꯐꯝ ꯑꯃꯗ ꯐꯝꯗꯨꯅ ꯅꯤꯡꯉꯝꯗꯕ ꯃꯩꯆꯥꯛꯀ ꯂꯣꯏꯅꯅ ꯃꯍꯥꯛ ꯃꯁꯥ ꯃꯊꯟꯇ ꯃꯊꯟꯇ ꯁꯥꯎꯖꯔꯝꯃꯤ꯫ ꯃꯍꯥꯛꯅ JKꯗꯒꯤ ꯂꯧꯔꯛꯄ ꯗꯥꯏꯃꯟ ꯑꯗꯨꯕꯨ ꯌꯦꯡꯖꯔꯗꯨꯅ ꯃꯁꯤꯒꯤ ꯃꯃꯜ ꯑꯁꯦ ꯀꯌꯥꯗ ꯇꯥꯡꯈ꯭ꯔꯕ ꯍꯥꯏꯗꯨꯅ ꯈꯟꯖꯗꯨꯅ ꯂꯩꯖꯔꯝꯃꯤ꯫ ꯒꯧꯇꯝꯅ ꯗꯥꯏꯃꯟꯁꯤꯡ ꯑꯗꯨꯕꯨ ꯃꯍꯥꯛꯀꯤ ꯄꯥꯔꯁꯣꯅꯦꯜ ꯂꯣꯀꯔ ꯑꯗꯨꯗ ꯊꯝꯖꯤꯜꯂꯤꯉꯩ ꯇꯥꯏꯃꯤꯡ ꯑꯗꯨꯗ ꯄ꯭ꯔꯕꯜ ꯂꯥꯛꯇꯨꯅ ꯕ꯭ꯔꯤꯐꯤꯡꯒꯤꯗꯃꯛꯇ ꯅꯍꯥꯛꯄꯨ ꯀꯧꯔꯦ ꯍꯥꯏꯗꯨꯅ ꯍꯥꯏꯔꯛꯈꯤ꯫ ꯑꯔꯣꯟꯕ ꯊꯕꯛ ꯇꯧꯔꯨꯕ ꯀꯧꯕꯅꯤꯅ ꯄ꯭ꯔꯕꯜꯅ ꯀꯧꯔꯛꯄꯗ ꯃꯍꯥꯛ ꯈꯪꯄ꯭ꯔꯦꯛ ꯈꯪꯖꯔꯝꯃꯤ꯫ ꯕ꯭ꯔꯤꯐꯤꯡ ꯔꯨꯝ ꯑꯗꯨꯗ ꯆꯪꯂꯛꯄ ꯃꯇꯝꯗꯗꯤ ꯕꯣꯁ ꯑꯗꯨꯅ ꯍꯥꯏꯔꯛꯏ, "ꯃꯤꯗꯤꯌꯥꯗꯗꯤ ꯄꯥꯎꯁꯦ ꯐꯪꯈ꯭ꯔꯒꯅꯤ, ꯀꯝꯗꯧꯁꯤꯒꯦ?" ꯍꯥꯏꯗꯨꯅ ꯍꯥꯏꯕ ꯃꯇꯝꯗ ꯃꯈꯣꯏꯒꯤ ꯍꯦꯗ ꯑꯗꯨꯅ ꯍꯥꯏꯔꯛꯏ, "ꯃꯤꯗꯤꯌꯥꯗ ꯄꯥꯎ ꯑꯁꯤ ꯌꯧꯗ꯭ꯔꯤꯉꯩ ꯃꯃꯥꯡꯗ ꯔꯨꯗ꯭ꯔꯁꯦ ꯑꯩꯈꯣꯏꯒꯤ ꯀꯁꯇꯗꯤꯗ ꯍꯥꯟꯅ ꯊꯝꯒꯗꯕꯅꯤ꯫" ꯃꯈꯣꯏꯒꯤ ꯍꯦꯗ ꯑꯗꯨꯅ ꯀꯦꯁ ꯑꯁꯤ ꯔꯨꯗ꯭ꯔꯒꯤ ꯕꯣꯁ ꯑꯃꯁꯨꯡ ꯔꯃꯟ ꯑꯆꯥꯔꯌꯥꯗ ꯁꯤꯟꯅꯔꯝꯃꯤ꯫ ꯇꯥꯟꯖꯥ ꯑꯗꯨꯗ ꯒꯧꯇꯝꯅ ꯏꯟꯚꯦꯁꯇꯤꯒꯦꯁꯟ ꯑꯁꯤ ꯇꯧꯕ ꯃꯇꯝꯗ ꯔꯨꯗ꯭ꯔꯕꯨ ꯐꯖꯅ ꯈꯪꯕ ꯃꯤ ꯑꯃꯗꯤ ꯗꯔꯀꯥꯔ ꯑꯣꯏꯒꯅꯤ ꯍꯥꯏꯗꯨꯅ ꯍꯥꯏꯔꯛꯏ꯫ ꯃꯈꯣꯏꯒꯤ ꯍꯦꯗ ꯑꯗꯨꯅ ꯒꯧꯇꯝꯒꯤ ꯃꯅꯥꯛꯇ ꯆꯪꯁꯤꯜꯂꯗꯨꯅ, ꯃꯗꯨꯅ ꯇꯥꯛꯂꯤꯕ ꯑꯁꯤꯅꯗꯤ ꯅꯨꯄꯥ ꯑꯗꯨ ꯅꯪ ꯑꯣꯏꯗꯣꯔꯤꯕ꯭ꯔꯥ?" ꯃꯗꯨꯗ ꯒꯧꯇꯝꯅ ꯍꯥꯏꯔꯛꯏ, "ꯆꯍꯤ 20 ꯍꯦꯟꯅ ꯃꯍꯥꯛꯀ ꯊꯕꯛ ꯇꯧꯔꯛꯂꯕꯅꯤ, ꯃꯍꯥꯛꯄꯨ ꯑꯩꯅ ꯐꯖꯅ ꯈꯪꯕ ꯉꯝꯃꯤ꯫" ꯃꯈꯣꯏꯒꯤ ꯍꯦꯗ ꯑꯗꯨꯅ ꯍꯥꯏꯔꯛꯏ, "ꯅꯪꯒ ꯃꯥꯒꯁꯦ ꯌꯥꯝꯅ ꯂꯨꯅ ꯇꯤꯟꯅꯕꯅꯤꯅꯅꯦ, ꯃꯤꯅ ꯀꯔꯤ ꯀꯔꯤꯒꯨꯝꯕ ꯍꯥꯏꯅꯔꯛꯀꯅꯤ꯫ ꯏꯟꯚꯦꯁꯇꯤꯒꯦꯁꯟ ꯇꯧꯕ ꯃꯇꯝꯗ ꯅꯈꯣꯏ ꯑꯅꯤꯒꯤ ꯃꯔꯨꯞ ꯑꯣꯏꯕꯒꯤ ꯅꯨꯡꯁꯤꯅꯕꯒꯤ ꯃꯇꯥꯡ ꯑꯗꯨ ꯂꯥꯛꯇꯨꯅ ꯃꯤꯅ ꯋꯥ ꯉꯥꯡꯉꯛꯀꯅꯤ ꯍꯥꯏꯔꯝꯃꯤ꯫ ꯃꯔꯝ ꯑꯗꯨꯅ ꯅꯪꯕꯨ ꯏꯟꯚꯦꯁꯇꯤꯒꯦꯁꯟ ꯑꯁꯤꯗ ꯌꯥꯎꯍꯟꯗꯕꯅꯤ" ꯍꯥꯏꯗꯨꯅ ꯃꯈꯣꯏꯒꯤ ꯍꯦꯗ ꯑꯗꯨꯅ ꯍꯥꯏꯔꯛꯏ꯫ ꯃꯈꯣꯏꯒꯤ ꯍꯦꯗꯅ ꯄ꯭ꯔꯕꯜꯕꯨ ꯔꯃꯟ ꯑꯆꯥꯔꯌꯕꯨ ꯑꯦꯁꯤꯁ ꯇꯧꯅꯕꯒꯤꯗꯃꯛꯇ ꯊꯥꯔꯝꯃꯤ, ꯑꯗꯨꯒ ꯔꯨꯗ꯭ꯔꯕꯨ ꯌꯥꯝ ꯊꯨꯅ ꯐꯥꯅꯕꯒꯤꯗꯃꯛꯇ ꯍꯥꯏꯔꯝꯗꯨꯅ ꯃꯐꯝ ꯑꯗꯨꯗꯒꯤ ꯆꯠꯈꯤꯔꯝꯃꯤ꯫ ꯁꯣꯝ ꯅꯥꯀꯟꯗꯗꯤ ꯒꯧꯇꯝꯗ ꯀꯦꯁ ꯁꯤꯟꯅꯔꯛꯇꯕꯒꯤꯗꯃꯛꯇ ꯒꯧꯇꯝ ꯃꯊ꯭ꯋꯥꯏ ꯅꯨꯡꯉꯥꯏꯖꯔꯝꯗꯦ꯫ ꯀꯔꯤꯒꯤꯅꯣ ꯍꯥꯏꯕ ꯃꯇꯝꯗ ꯃꯍꯥꯛꯇꯤ ꯔꯨꯗ꯭ꯔꯕꯨ ꯃꯍꯥꯛꯇꯤ ꯃꯔꯥꯜ ꯁꯤꯖꯤꯟꯗꯨꯅ ꯐꯥꯅꯤꯡꯕꯅꯤ꯫ ꯔꯨꯗ꯭ꯔꯅ ꯒꯧꯇꯝꯗ ꯐꯣꯟ ꯇꯧꯔꯛꯇꯨꯅ, "ꯅꯪꯅ ꯇꯧꯔꯤꯕ ꯊꯕꯛ ꯑꯗꯣ ꯌꯥꯝꯅ ꯂꯥꯜꯂꯤ, ꯅꯪꯅ ꯀꯔꯤ ꯈꯜꯂꯤꯒꯦ ꯍꯥꯏꯕꯁꯦ ꯑꯩꯅ ꯂꯣꯏꯅ ꯈꯪꯉꯤ꯫ ꯅꯪꯅ ꯄꯨꯂꯤꯁꯅ ꯑꯩꯕꯨ ꯀꯣꯏꯇꯥꯟ ꯇꯥꯟꯅꯍꯜꯂꯒ ꯅꯪꯒꯤ ꯅꯇꯨꯡꯗ ꯑꯩ ꯇꯥꯟꯅꯔꯛꯂꯣꯏ ꯍꯥꯏꯕꯁꯤ ꯅꯪ ꯑꯁꯨꯝꯅ ꯊꯥꯖꯕ꯭ꯔꯥ? ꯑꯗꯨꯕꯨ ꯑꯗꯨꯝꯅꯗꯤ ꯊꯥꯖꯒꯅꯨ꯫ ꯑꯩ ꯅꯪꯒꯤ ꯅꯇꯨꯡꯗ ꯀꯣꯏꯏꯟ ꯏꯟꯅꯒꯅꯤ꯫ ꯅꯪꯅ ꯑꯩꯒꯤ ꯁꯩꯂꯥꯕꯨ ꯍꯥꯠꯄꯅꯤ꯫ ꯃꯔꯝ ꯑꯗꯨꯅ ꯅꯪꯕꯨ ꯑꯩꯒꯤ ꯈꯨꯠꯇꯒꯤ ꯀꯅꯥꯅ ꯀꯟꯕꯤꯒꯗꯧꯔꯤꯒꯦ? ꯑꯩ ꯅꯪꯒꯤꯗꯃꯛꯇ ꯂꯥꯛꯂꯕꯅꯤ" ꯍꯥꯏꯗꯨꯅ ꯔꯨꯗ꯭ꯔꯅ ꯍꯥꯏꯔꯛꯄ ꯃꯇꯝ ꯑꯗꯨꯗ ꯒꯧꯇꯝ ꯑꯗꯨ ꯄꯥꯈꯠꯄꯅ ꯊꯛ ꯊꯛ ꯅꯤꯛꯂꯝꯃꯤ꯫ ꯒꯧꯇꯝꯁꯨ ꯈꯪꯖꯩ ꯃꯗꯨꯗꯤ ꯔꯨꯗ꯭ꯔꯁꯤ ꯕꯦꯁ ꯑꯣꯐꯤꯁꯔꯅꯤ꯫ ꯃꯍꯥꯛꯅ ꯍꯦꯛ ꯗꯟꯗꯤ ꯄꯤꯒꯅꯤꯅ ꯈꯟꯈꯤꯕ ꯃꯤꯗꯨꯗꯤ ꯂꯦꯝꯅ ꯈꯛ ꯇꯣꯛꯇꯦ ꯍꯥꯏꯕꯁꯤ ꯒꯧꯇꯝ ꯊꯥꯖꯈꯤ꯫ ꯇꯧꯐꯝ ꯈꯪꯗ꯭ꯔꯕ ꯒꯧꯇꯝ ꯄ꯭ꯔꯕꯜꯒꯤ ꯃꯅꯥꯛꯇ ꯂꯥꯛꯇꯨꯅ, "ꯅꯪꯅ ꯇꯧꯒꯗꯕ ꯏꯟꯚꯦꯁꯇꯤꯒꯦꯁꯟ ꯑꯗꯨꯒꯤꯗꯃꯛꯇ ꯑꯣꯜ the ꯕꯦꯁ" ꯍꯥꯏꯔꯝꯃꯤ꯫ ꯑꯗꯨꯒ, "ꯅꯪ ꯃꯁꯤꯒꯤ ꯃꯇꯥꯡꯗ ꯀꯔꯤ ꯍꯥꯏꯅ ꯈꯟꯕꯒꯦ?" ꯍꯥꯏꯗꯨꯅ ꯍꯥꯏꯔꯛꯈꯤ꯫ ꯄ꯭ꯔꯕꯜꯅ ꯍꯥꯏꯔꯦ, "ꯑꯩꯁꯨ ꯒ꯭ꯌꯥꯟ ꯑꯝꯇ ꯇꯥꯕ ꯉꯝꯗꯦ꯫" ꯒꯧꯇꯝꯅ ꯍꯥꯏꯔꯦ, "ꯀꯔꯤꯒꯨꯝꯕ ꯃꯍꯥꯛꯅ ꯃꯤ ꯍꯥꯠꯄ ꯂꯩꯇ꯭ꯔꯒꯗꯤ ꯀꯔꯤꯒꯤꯗꯃꯛꯇꯅꯣ ꯃꯍꯥꯛꯅ ꯃꯥꯡꯉꯤꯕꯁꯦ?" ꯄ꯭ꯔꯕꯜꯅ ꯍꯥꯏꯔꯤ, "ꯆꯦꯟꯈꯤꯕ ꯑꯃꯁꯨꯡ ꯃꯥꯡꯈꯤꯕ ꯑꯁꯦ ꯀꯩꯗꯧꯅꯨꯡꯗꯁꯨ ꯃꯔꯗꯔ ꯇꯧꯔꯝꯒꯅꯤ ꯍꯥꯏꯕꯁꯤꯗꯤ ꯊꯥꯖꯕ ꯌꯥꯕ ꯅꯠꯇꯦ꯫" ꯒꯧꯇꯝꯅ ꯃꯤꯅꯨꯡꯁꯤ ꯄꯣꯛꯄ ꯁꯥꯗꯨꯅ, ꯑꯐꯕ ꯁꯥꯗꯨꯅ, "ꯔꯨꯗ꯭ꯔꯁꯦ ꯍꯧꯖꯤꯛꯇꯤ ꯑꯣꯐꯤꯁꯔꯁꯤꯡꯒꯤ ꯅꯠꯇꯦ ꯗꯔꯀꯥꯔ ꯑꯣꯏꯗꯣꯔꯤꯕꯁꯦ, ꯃꯍꯥꯛꯀꯤ ꯃꯇꯦꯡ ꯄꯥꯡꯒꯗꯕ ꯃꯔꯨꯞꯁꯤꯡꯅꯤ" ꯍꯥꯏꯗꯨꯅ ꯍꯥꯏꯔꯛꯈꯤ꯫ ꯒꯧꯇꯝꯅ ꯍꯥꯏꯔꯦ, "ꯃꯍꯥꯛꯀꯤ ꯃꯇꯦꯡ ꯄꯥꯡꯒꯗ꯭ꯔꯥ?" ꯃꯗꯨꯗ ꯄ꯭ꯔꯕꯜꯅ ꯍꯥꯏꯔꯦ, "ꯍꯣꯏ, ꯄꯥꯡꯒꯅꯤ꯫ ꯑꯩꯕꯨ ꯇꯥꯛꯄꯤ ꯇꯝꯕꯤꯔꯛꯄ ꯒꯨꯔꯨ ꯑꯃꯕꯨ ꯑꯩꯅ ꯐꯥꯕ ꯉꯝꯃꯣꯏ꯫" ꯒꯧꯇꯝꯅ ꯌꯥꯝꯅ ꯐꯕ ꯁꯥꯔꯗꯨꯅ, "ꯀꯔꯤꯒꯨꯝꯕ ꯃꯍꯥꯛꯅ ꯀꯣꯟꯇꯦꯛ ꯇꯧꯔꯛ ꯇꯥꯔꯒꯗꯤ ꯑꯩꯉꯣꯟꯗ ꯄꯥꯎ ꯄꯤꯔꯛꯎ" ꯍꯥꯏꯗꯨꯅ ꯍꯥꯏꯔꯝꯃꯤ꯫ ꯑꯇꯣꯞꯄ ꯀꯅꯥꯗꯁꯨ ꯍꯥꯏꯗꯣꯛꯀꯅꯨ ꯍꯥꯏꯗꯨꯅꯁꯨ ꯃꯍꯥꯛꯅ ꯑꯐꯕ ꯁꯥꯗꯨꯅ ꯄ꯭ꯔꯕꯜꯗ ꯍꯥꯏꯔꯝꯃꯤ꯫ "ꯍꯧꯖꯤꯛꯇꯤ ꯃꯍꯥꯛꯅ ꯗꯔꯀꯥꯔ ꯑꯣꯏꯔꯤꯕꯁꯤ ꯑꯩꯈꯣꯏꯒꯤ ꯃꯇꯦꯡ ꯑꯗꯨꯅꯤ" ꯍꯥꯏꯅ ꯍꯥꯏꯖꯤꯜꯂꯝꯃꯤ꯫ ꯑꯁꯨꯝ ꯇꯧꯗꯨꯅ ꯔꯃꯟ ꯑꯆꯥꯔꯌ ꯑꯃꯁꯨꯡ ꯄ꯭ꯔꯕꯜ ꯔꯨꯗ꯭ꯔꯕꯨ ꯊꯤꯕ ꯆꯠꯂꯝꯃꯤ꯫ ꯔꯥꯖꯤꯕ ꯑꯗꯨ ꯔꯨꯗ꯭ꯔꯒꯤ ꯕꯣꯁꯀꯤ ꯃꯅꯥꯛꯇ ꯂꯥꯛꯂꯝꯃꯤ꯫ ꯔꯨꯗ꯭ꯔꯒꯤ ꯕꯣꯁ ꯑꯗꯨꯅ ꯍꯥꯏꯔꯛꯏ, "ꯅꯪꯉꯣꯟꯗ ꯃꯥꯡꯖꯈꯤꯕ ꯑꯗꯣ ꯑꯩꯁꯨ ꯌꯥꯝꯅ ꯅꯨꯡꯉꯥꯏꯇꯦ꯫" ꯔꯥꯖꯤꯕꯅ ꯍꯥꯏꯔꯛꯏ, "ꯃꯍꯥꯛ ꯑꯁꯦ ꯑꯩꯉꯣꯟꯗꯒꯤ ꯃꯥꯡꯈꯤꯕ ꯅꯠꯇꯦ, ꯑꯩꯉꯣꯟꯗꯒꯤ ꯃꯨꯟꯈꯤꯕꯅꯤ꯫ ꯔꯨꯗ꯭ꯔ ꯍꯥꯏꯔꯤꯕ ꯅꯨꯄꯥ ꯑꯗꯨꯅ ꯇꯧꯕꯅꯤ" ꯍꯥꯏꯗꯨꯅꯁꯨ ꯍꯥꯏꯔꯛꯏ꯫ ꯔꯨꯗ꯭ꯔꯒꯤ ꯕꯣꯁꯅ ꯍꯥꯏꯔꯛꯏ, "ꯃꯍꯥꯛ ꯑꯁꯦ ꯑꯩꯈꯣꯏꯒꯤ ꯄ꯭ꯔꯥꯏꯝ ꯁꯁꯄꯦꯛꯅꯤ꯫ ꯑꯗꯣ ꯑꯩꯈꯣꯏꯅ ꯍꯪꯕ ꯄꯥꯝꯕꯗꯤ ꯔꯨꯗ꯭ꯔ ꯑꯃꯁꯨꯡ ꯁꯦꯂꯥꯒꯤ ꯃꯔꯛꯇ ꯃꯃꯥꯡꯗ ꯀꯔꯤ ꯀꯔꯤ ꯊꯣꯛꯈꯤꯕ ꯂꯩꯕꯒꯦ?" ꯔꯥꯖꯤꯕꯅ ꯍꯥꯏꯔꯛꯏ, "ꯃꯈꯣꯏ ꯑꯅꯤꯁꯦ ꯃꯇꯝ ꯈꯔꯒꯤ ꯃꯃꯥꯡꯗꯒꯤ ꯃꯔꯤ ꯂꯩꯅꯔꯤ꯫" ꯕꯣꯁ ꯑꯗꯨꯅ ꯍꯥꯏꯔꯛꯏ, "ꯃꯔꯤ ꯂꯩꯅꯕ ꯍꯥꯏꯕꯗꯤ?" ꯔꯥꯖꯤꯕꯅ ꯍꯥꯏꯔꯛꯏ, "ꯃꯈꯣꯏ ꯑꯅꯤꯁꯦ ꯄꯨꯟꯅ ꯇꯨꯃꯤꯟꯅꯕꯅꯤ꯫" "ꯑꯗꯣ ꯃꯁꯤꯒꯤ ꯋꯥꯁꯤꯗꯤ ꯑꯗꯣꯝꯗꯤ ꯀꯔꯝ ꯀꯥꯟꯗꯒꯤ ꯈꯪꯕꯤꯔꯤꯕ?" ꯍꯥꯏꯗꯨꯅ ꯕꯣꯁ ꯑꯗꯨꯅ ꯍꯪꯂꯛꯏ꯫ ꯃꯗꯨꯗ ꯔꯥꯖꯤꯕꯅ ꯍꯥꯏꯔꯛꯏ, "ꯅꯨꯃꯤꯠ ꯅꯤꯅꯤꯒꯤ ꯃꯃꯥꯡꯗ ꯈꯪꯕꯅꯤ꯫" ꯔꯥꯖꯤꯕꯅ ꯍꯥꯏꯔꯛꯏ, "ꯑꯩꯅꯗꯤ ꯁꯦꯂꯥꯗ ꯍꯥꯏꯖꯕꯅꯤ, ꯑꯩꯈꯣꯏ ꯑꯅꯤꯒꯤ ꯃꯔꯛꯇ ꯅꯪꯅ ꯀꯔꯝꯕ ꯈꯟꯗꯣꯏꯅꯣ ꯍꯥꯏꯕꯗꯨ ꯑꯃ ꯈꯜꯂꯨ꯫ ꯃꯗꯨꯗ ꯁꯦꯂꯥꯅ ꯑꯩꯕꯨ ꯈꯟꯈꯤꯕꯅꯤ꯫" ꯔꯥꯖꯤꯕꯅ ꯀꯞ ꯀꯞꯇꯨꯅ ꯍꯥꯏꯔꯛꯏ, "ꯃꯍꯥꯛꯅ ꯑꯩꯕꯨ ꯈꯟꯈꯤꯕꯒꯤꯗꯃꯛꯇꯅꯤ ꯔꯨꯗ꯭ꯔꯅ ꯃꯍꯥꯛꯄꯨ ꯍꯥꯠꯈꯤꯕꯁꯦ" ꯍꯥꯏꯗꯨꯅ ꯍꯥꯏꯔꯛꯏ꯫ ꯑꯥꯂꯤꯌꯥꯅ ꯃꯌꯨꯝꯗ ꯃꯊꯟꯇ ꯂꯩꯔꯤꯉꯩ ꯇꯥꯏꯃꯤꯡ ꯑꯗꯨꯗ ꯀꯅꯥꯒꯨꯝꯕ ꯑꯃ ꯆꯪꯉꯛꯄꯒꯤ ꯏꯍꯨꯜ ꯑꯃ ꯊꯦꯡꯅꯔꯗꯨꯅ ꯃꯍꯥꯛꯅ ꯃꯈꯨꯠꯇ ꯀꯥꯇꯤ ꯄꯥꯏꯗꯨꯅ ꯀꯅꯥ ꯂꯩꯒꯦ ꯍꯥꯏꯗꯨꯅ ꯊꯣꯛꯂꯛꯈꯤ꯫ ꯃꯍꯥꯛꯅ ꯊꯣꯛꯂꯛꯄ ꯃꯇꯝꯗꯗꯤ ꯔꯨꯗ꯭ꯔ ꯑꯗꯨ ꯃꯊꯥ ꯁꯥꯗꯨꯅ ꯂꯩꯕ ꯑꯗꯨ ꯊꯦꯡꯅꯔꯝꯃꯤ꯫ ꯑꯥꯂꯤꯌꯥꯅ ꯍꯥꯏꯔꯛꯏ, "ꯑꯦꯛꯁꯇ꯭ꯔꯥ ꯀꯤ ꯑꯃ ꯄꯤꯌꯨꯔꯥ? ꯑꯩꯈꯣꯏ ꯑꯅꯤ ꯆꯪꯊꯣꯛ ꯆꯪꯁꯤꯟ ꯇꯧꯕ ꯃꯇꯝꯗ ꯈꯨꯗꯣꯡ ꯆꯥꯅꯕꯒꯤꯗꯃꯛꯇ꯫" ꯔꯨꯗ꯭ꯔꯅ ꯃꯊ꯭ꯋꯥꯏ ꯅꯨꯡꯉꯥꯏꯇꯅ ꯍꯥꯏꯔꯛꯏ, "ꯁꯥꯏ ꯑꯗꯣ ꯍꯧꯖꯤꯛꯇꯤ ꯁꯤꯔꯦ꯫" ꯑꯥꯂꯤꯌꯥꯅ ꯍꯥꯏꯔꯛꯏ, "ꯀꯔꯤꯒꯨꯝꯕ ꯅꯪꯅ ꯍꯥꯠꯄ ꯑꯣꯏꯇꯥꯔꯒꯗꯤ ꯃꯔꯝ ꯑꯃ ꯂꯩꯔꯝꯕ ꯌꯥꯏ꯫" ꯃꯗꯨꯗ ꯔꯨꯗ꯭ꯔꯅ ꯍꯥꯏꯔꯛꯏ, "ꯑꯩꯅ ꯍꯥꯠꯄ ꯅꯠꯇꯦ꯫" ꯒꯧꯇꯝꯅ ꯔꯨꯗ꯭ꯔꯅ ꯐꯣꯟ ꯇꯧꯔꯛꯄꯒꯤ ꯚꯣꯏꯁ ꯔꯦꯀꯣꯔꯗꯤꯡ ꯑꯗꯨ ꯃꯍꯥꯛꯀꯤ ꯕꯣꯁ ꯑꯗꯨꯗ ꯇꯥꯍꯜꯂꯝꯃꯤ꯫ ꯃꯍꯥꯛꯀꯤ ꯕꯣꯁ ꯑꯗꯨꯅ ꯍꯥꯏꯔꯛꯏ, "ꯃꯁꯤꯅ ꯇꯥꯛꯂꯤꯕ ꯑꯁꯤ ꯀꯔꯤꯅꯣ? ꯃꯍꯥꯛꯅ ꯈꯜꯂꯤꯕ ꯑꯁꯤ ꯁꯦꯂꯥ ꯑꯁꯤ ꯅꯪꯅ ꯍꯥꯠꯂꯤꯕꯅꯦꯅ ꯈꯜꯂꯤꯕꯔꯥ ꯃꯍꯥꯛꯅ?" ꯒꯧꯇꯝꯅ ꯍꯥꯏꯔꯛꯏ, "ꯍꯣꯏ, ꯑꯩꯁꯨ ꯈꯜꯂꯝꯃꯤꯕꯅꯤ꯫ ꯀꯔꯝꯅ ꯍꯥꯏꯁꯤꯒꯦ, ꯀꯝꯗꯧꯅ ꯍꯥꯏꯁꯤꯒꯦ, ꯍꯥꯏꯁꯤꯔꯥ ꯍꯥꯏꯒꯨꯝꯁꯤꯔꯥ ꯍꯥꯏꯗꯨꯅ꯫" ꯃꯍꯥꯛꯀꯤ ꯕꯣꯁ ꯑꯗꯨꯅ ꯍꯥꯏꯔꯛꯏ, "ꯅꯪꯅꯅꯦ ꯃꯁꯤ ꯍꯥꯏꯔꯛꯂꯤꯕꯁꯦ ꯌꯥꯝꯅ ꯐꯔꯕꯅꯤ꯫" ꯃꯍꯥꯛꯀꯤ ꯕꯣꯁ ꯑꯗꯨꯅ ꯍꯥꯏꯔꯛꯏ, "ꯑꯩꯈꯣꯏ ꯃꯁꯤꯒꯤ ꯄ꯭ꯔꯣꯕ꯭ꯂꯦꯝ ꯑꯁꯦ ꯁꯣꯜꯕ ꯇꯧꯗꯕ ꯌꯥꯔꯣꯏ꯫ ꯈ꯭ꯋꯥꯏꯗꯒꯤ ꯏꯍꯥꯟ ꯍꯥꯟꯅꯅꯦ ꯃꯍꯥꯛꯀꯤ ꯐꯣꯟ ꯑꯗꯣ ꯇ꯭ꯔꯦꯁ ꯇꯧ, ꯑꯗꯨꯒ ꯀꯗꯥꯏꯗ ꯂꯩꯒꯦ ꯑꯗꯨ ꯊꯤꯌꯨ꯫" ꯒꯧꯇꯝꯅ ꯍꯥꯏꯔꯛꯏ, "ꯀꯔꯤꯝꯇ ꯀꯥꯟꯅꯔꯣꯏ ꯕꯣꯁ, ꯃꯍꯥꯛꯁꯦ ꯔꯨꯗ꯭ꯔꯅꯤ꯫" "ꯍꯣꯏꯅꯦ, ꯆꯨꯝꯃꯤꯅꯦ, ꯑꯗꯨꯕꯨꯗꯤ ꯂꯣꯏꯅ ꯈꯪꯗꯅ ꯍꯩꯗꯅ ꯂꯣꯏꯔꯕ ꯃꯤꯅꯤ" ꯍꯥꯏꯗꯨꯅ ꯃꯍꯥꯛꯀꯤ ꯕꯣꯁ ꯑꯗꯨꯅ ꯍꯥꯏꯔꯛꯏ꯫ ꯃꯍꯥꯛꯀꯤ ꯕꯣꯁ ꯑꯗꯨꯅ ꯍꯥꯏꯔꯛꯏ, "ꯃꯤꯄꯨꯝ ꯈꯨꯗꯤꯡꯃꯛꯅꯅꯦ ꯑꯩꯉꯣꯟꯗ ꯃꯍꯥꯛꯀꯤ ꯃꯔꯝꯗꯅꯦ ꯋꯥꯔꯅꯤꯡ ꯄꯤꯕꯅꯤ꯫ ꯑꯗꯨꯃꯛꯇꯕꯨ ꯑꯩꯅꯗꯤ ꯃꯍꯥꯛꯁꯦ ꯑꯩꯒꯤ ꯑꯦꯁꯦꯠꯅꯤ ꯍꯥꯏꯗꯨꯅ ꯈꯟꯖꯈꯤꯕꯅꯤ꯫" ꯃꯍꯥꯛꯀꯤ ꯕꯣꯁ ꯑꯗꯨꯅ ꯀꯞꯂꯗꯨꯅ ꯍꯥꯏꯔꯛꯏ, ꯑꯩꯅꯗꯤ ꯃꯥꯁꯦ ꯔꯤꯛꯁꯅꯦꯅ ꯈꯟꯈꯤꯗꯕꯅꯤ, ꯑꯗꯨꯕꯨ ꯃꯍꯥꯛꯅ ꯗꯤꯄꯥꯔꯠꯃꯦꯟꯁꯤꯡꯁꯦ ꯂꯣꯏꯅ ꯔꯤꯛꯁꯇ ꯊꯝꯃꯝꯃꯒ ꯆꯠꯈ꯭ꯔꯦ꯫ ꯃꯁꯤꯅ ꯇꯥꯛꯂꯤꯕ ꯑꯁꯤ ꯃꯍꯥꯛꯀꯤ ꯕꯣꯁ ꯑꯗꯨꯅ ꯔꯨꯗ꯭ꯔꯕꯨ ꯃꯅꯥꯎꯗꯧꯅ ꯃꯆꯥꯗꯧꯅ ꯅꯨꯡꯁꯤꯖꯕꯅꯤ꯫ ꯔꯃꯟꯅ ꯁꯦꯂꯥꯒꯤ ꯃꯌꯨꯝꯗ ꯂꯥꯛꯇꯨꯅ ꯏꯟꯚꯦꯁꯇꯤꯒꯦꯁꯟ ꯇꯧꯕ ꯃꯇꯝꯗ ꯔꯃꯟꯅ ꯊꯦꯡꯅꯈꯤ ꯃꯗꯨꯗꯤ ꯊꯨꯒꯥꯏꯔꯤꯕ ꯄꯣꯠꯁꯤꯡ ꯑꯁꯤ ꯔꯥꯖꯤꯕ ꯑꯃꯁꯨꯡ ꯁꯦꯂꯥꯒ ꯃꯔꯤ ꯂꯩꯅꯕ ꯄꯣꯠ ꯆꯩ ꯈꯛꯇ ꯑꯣꯏꯅ ꯊꯨꯒꯥꯏꯕꯅꯤ꯫ ꯃꯁꯤꯗ ꯊꯨꯒꯥꯏꯔꯤꯕ ꯑꯁꯤ ꯐꯣꯇꯣꯒ꯭ꯔꯥꯐꯁꯇꯒꯤ, ꯃꯣꯃꯦꯟꯇꯣꯁꯇꯒꯤ ꯃꯁꯤꯅꯆꯤꯡꯕ ꯀꯌꯥꯅꯤ꯫ ꯑꯩꯈꯣꯏꯅ ꯈꯪꯉꯤ ꯃꯗꯨꯗꯤ ꯔꯨꯗ꯭ꯔꯁꯤ ꯁꯥꯎꯕ ꯃꯇꯝꯗ ꯄꯣꯠ ꯆꯩꯁꯤꯡ ꯊꯨꯒꯥꯏꯕ, ꯄꯣꯠ ꯆꯩꯁꯤꯡꯗ ꯇꯥꯏꯅꯕ ꯑꯁꯦ ꯃꯍꯥꯛꯀꯤ ꯍꯩꯅꯕꯤꯅꯤ꯫ ꯄ꯭ꯔꯕꯜꯅ ꯍꯥꯏꯔꯛꯏ, ꯃꯁꯤꯗꯤ ꯌꯥꯝꯅ ꯀꯟꯁꯤꯁꯇꯦꯟ ꯑꯣꯏ, ꯍꯥꯏꯕꯗꯤ ꯀꯅꯥꯒꯨꯝꯕ ꯃꯇꯩ ꯃꯅꯥꯎ ꯈꯠꯅꯕ ꯃꯇꯝꯗ, ꯈꯠꯅꯔꯛꯄ ꯃꯇꯝꯗ ꯊꯨꯒꯥꯏꯔꯤꯕ ꯄꯣꯠ ꯆꯩꯁꯤꯡ ꯑꯁꯤ ꯑꯎ ꯑꯎꯕ ꯑꯄꯥꯏ ꯑꯄꯥꯏꯕ ꯊꯨꯒꯥꯏꯕꯅꯤ꯫ ꯑꯗꯨꯕꯨ ꯈꯟ ꯈꯟꯗꯨꯅ ꯊꯨꯒꯥꯏꯕ ꯍꯥꯏꯕꯁꯤꯗꯤ ꯀꯔꯤꯒꯨꯝꯕ ꯑꯃꯗꯤ ꯂꯩꯕ ꯃꯥꯜꯂꯤ꯫ ꯔꯃꯟꯅ ꯍꯥꯏꯔꯤ, ꯅꯪꯒꯤ ꯍꯤꯔꯣ ꯑꯗꯨꯒ ꯊꯦꯡꯅꯔꯨꯕ ꯃꯇꯝꯗ ꯅꯍꯥꯛꯀꯤ ꯄꯨꯟꯁꯤ ꯑꯁꯤꯁꯨ ꯍꯣꯡꯕ ꯄꯥꯝꯒꯅꯤ, ꯑꯗꯨꯅ ꯀꯩꯗꯧꯅꯨꯡꯗꯁꯨ ꯃꯍꯥꯛꯀꯤ ꯄꯨꯟꯁꯤ ꯑꯗꯨꯒ ꯃꯥꯟꯅꯅꯕ ꯍꯣꯠꯅꯒꯅꯨ꯫ ꯃꯗꯨꯗ ꯄ꯭ꯔꯕꯜꯅ ꯍꯥꯏꯔꯤ, ꯁꯥꯔ, ꯃꯍꯥꯛꯁꯦ ꯑꯩꯒꯤ ꯍꯤꯔꯣ ꯑꯣꯏꯖꯕ ꯇꯥꯔꯒꯁꯨ ꯑꯩꯅꯗꯤ ꯑꯩꯒꯤ ꯗ꯭ꯌꯨꯇꯤ ꯇꯧꯕ ꯃꯇꯝꯗ ꯀꯔꯤꯒꯨꯝꯕ ꯑꯃꯠꯇ ꯆꯤꯠꯊꯗꯕꯤꯗ ꯇꯧꯒꯅꯤ꯫ ꯑꯩꯅꯗꯤ ꯃꯍꯥꯛꯁꯦ ꯏꯅꯣꯁꯦꯟ ꯑꯣꯏꯕ ꯄꯥꯝꯕꯅꯤ, ꯑꯗꯨꯕꯨ ꯑꯣꯏꯔꯝꯗꯕ ꯇꯥꯔꯒꯗꯤ ꯑꯩꯁꯨ ꯃꯍꯥꯛꯄꯨ ꯐꯥꯒꯅꯤ꯫ ꯃꯗꯨꯃꯛꯅꯤ ꯑꯩꯅꯁꯨ ꯄꯥꯝꯂꯤꯕꯁꯦ ꯍꯥꯏꯗꯨꯅ ꯔꯃꯟꯅ ꯄ꯭ꯔꯕꯜꯗ ꯍꯥꯏꯔꯝꯃꯒ ꯏꯟꯚꯦꯁꯇꯤꯒꯦꯁꯟ ꯃꯈꯥ ꯆꯠꯊꯔꯝꯃꯤ꯫ ꯁꯣꯝ ꯅꯥꯀꯟꯗꯅ ꯑꯥꯂꯤꯌꯥꯅ ꯍꯥꯏꯔꯛꯏ, "ꯅꯪ ꯒꯧꯇꯝ ꯑꯗꯨꯕꯨ ꯍꯥꯠꯀꯗꯣꯔꯤꯕ꯭ꯔꯥ?" ꯔꯨꯗ꯭ꯔꯅ ꯍꯥꯏꯔꯛꯏ, "ꯃꯍꯥꯛꯄꯨ ꯍꯥꯠꯄꯗ ꯑꯩꯒꯤ ꯃꯇꯦꯡ ꯄꯥꯡꯒꯗ꯭ꯔꯥ? ꯅꯪꯅ ꯍꯥꯏꯁꯦ ꯏꯕꯥꯅꯤ ꯀ꯭ꯔꯥꯏꯝ ꯇꯧꯕꯗ ꯄꯥꯔꯠꯅꯔ ꯑꯣꯏꯔꯁꯤ ꯍꯥꯏꯔꯤꯕ꯭ꯔꯥ?" ꯍꯥꯏꯗꯨꯅ ꯑꯥꯂꯤꯌꯥꯅ ꯍꯪꯂꯛꯏ꯫ ꯔꯨꯗ꯭ꯔꯅ ꯍꯥꯏꯔꯛꯏ, "ꯃꯁꯤꯅ ꯇꯥꯛꯂꯤꯕ ꯑꯁꯤꯅꯗꯤ ꯅꯪ ꯑꯩꯒꯤ ꯃꯇꯦꯡ ꯄꯥꯡꯅꯤ ꯍꯥꯏꯕ ꯅꯠꯇ꯭ꯔꯥ?" ꯀ꯭ꯔꯥꯏꯝ ꯁꯤꯟ ꯃꯐꯝ ꯑꯗꯨꯗ ꯄ꯭ꯔꯕꯜꯗ ꯔꯨꯗ꯭ꯔꯅ ꯐꯣꯟ ꯇꯧꯔꯛꯈꯤ꯫ ꯔꯨꯗ꯭ꯔꯅ ꯍꯥꯏꯔꯛꯏ, "ꯀꯔꯤꯒꯨꯝꯕ ꯃꯤꯍꯥꯠ ꯑꯁꯦ ꯑꯩꯅ ꯍꯥꯠꯄꯅꯤꯅ ꯅꯪꯅ ꯊꯥꯖꯕ ꯇꯥꯔꯒꯗꯤ ꯐꯣꯟ ꯑꯗꯨ ꯀꯛꯊꯠꯂꯨ꯫ ꯑꯗꯨꯃꯛꯇꯕꯨ ꯄ꯭ꯔꯕꯜ ꯃꯐꯝ ꯑꯃꯗ ꯆꯠꯊꯣꯛꯇꯨꯅ ꯀꯅꯥ ꯇꯥꯔꯔꯣꯏꯗ꯭ꯔꯕ ꯃꯐꯝ ꯑꯃꯗ ꯔꯨꯗ꯭ꯔꯒ ꯋꯥꯔꯤ ꯁꯥꯟꯅꯔꯝꯃꯤ꯫ ꯔꯨꯗ꯭ꯔꯅ ꯍꯥꯏꯔꯦ, "ꯅꯪ ꯃꯐꯝ ꯑꯗꯨꯗ ꯂꯩꯕ ꯅꯠꯇ꯭ꯔꯥ? ꯁꯦꯂꯥꯗꯣ ꯑꯩꯅ ꯍꯥꯠꯄ ꯅꯠꯇꯦ꯫" ꯄ꯭ꯔꯕꯜꯅ ꯍꯥꯏꯔꯦ, "ꯍꯣꯏ, ꯑꯩꯁꯨ ꯆꯤꯡꯅꯔꯤꯕꯅꯤ꯫ ꯔꯨꯗ꯭ꯔꯁꯦ ꯁꯥꯎꯗꯤ ꯁꯥꯎꯒꯜꯂꯤ, ꯑꯗꯨꯕꯨ ꯑꯄꯪꯕꯗꯤ ꯅꯠꯇꯦ꯫" ꯄ꯭ꯔꯕꯜꯅ "ꯅꯪ ꯀꯗꯥꯏꯗ ꯂꯩꯒꯦ?" ꯍꯥꯏꯗꯨꯅ ꯔꯨꯗ꯭ꯔꯗ ꯍꯪꯉꯛꯏ꯫ ꯔꯨꯗ꯭ꯔꯅ ꯃꯐꯝ ꯇꯥꯛꯊꯣꯛꯂꯒ, "ꯅꯪꯉꯣꯟꯗ ꯄ꯭ꯔꯣꯕ꯭ꯂꯦꯝ ꯍꯦꯟꯅ ꯊꯣꯛꯍꯟꯕ ꯄꯥꯝꯗꯦ꯫ ꯑꯩꯅ ꯍꯥꯏꯗꯣꯔꯤꯕ ꯋꯥꯁꯦ ꯊꯥꯖꯕꯗꯗꯤ ꯈꯔ ꯋꯥꯠꯀꯅꯤ, ꯑꯗꯨꯕꯨ ꯅꯍꯥꯛ ꯒꯧꯇꯝꯕꯨ ꯊꯥꯖꯕꯗꯤ ꯊꯝꯒꯅꯨ꯫" ꯄ꯭ꯔꯕꯜꯅ ꯑꯇꯩ ꯑꯇꯩ ꯗꯤꯇꯦꯜꯁ ꯄꯤꯕ ꯌꯥꯒꯗ꯭ꯔꯥ ꯍꯥꯏꯗꯨꯅ ꯍꯥꯏꯔꯛꯏ꯫ ꯇꯥꯟꯖꯥ ꯑꯗꯨꯗ ꯔꯃꯟ ꯑꯆꯥꯔꯌ ꯄ꯭ꯔꯕꯜꯒꯤ ꯃꯅꯥꯛꯇ ꯂꯥꯛꯂꯝꯃꯤ꯫ ꯄ꯭ꯔꯕꯜꯅ ꯔꯃꯟꯗ ꯍꯥꯏꯔꯛꯏ, "ꯔꯨꯗ꯭ꯔꯒꯤ ꯐꯣꯟ ꯑꯗꯨ ꯇ꯭ꯔꯦꯁ ꯇꯧꯕꯅꯤ, ꯑꯗꯨꯕꯨ ꯌꯥꯗ꯭ꯔꯦ꯫ ꯄ꯭ꯔꯕꯜꯅ ꯔꯨꯗ꯭ꯔꯗ ꯃꯍꯥꯛꯀꯤ ꯑꯣꯐꯤꯁꯀꯤ ꯃꯤ ꯁꯥꯔꯗꯨꯅ, "ꯅꯪ ꯐꯣꯟ ꯑꯗꯣ ꯇ꯭ꯔꯦꯁ ꯇꯧꯕꯗꯣ ꯀꯟꯅ ꯍꯣꯠꯅꯧ, ꯄꯥꯎ ꯐꯪꯕꯒ ꯍꯥꯏꯔꯛꯎ" ꯍꯥꯏꯗꯨꯅ ꯍꯥꯏꯔꯛꯏ꯫ ꯇꯥꯟꯖꯥꯗꯨꯗ ꯀꯣꯟꯁꯇꯦꯕꯜ ꯑꯃ ꯂꯥꯛꯇꯨꯅ ꯁꯥꯏꯂꯥ ꯍꯥꯠꯈꯤꯕ ꯅꯣꯡꯃꯩ ꯑꯗꯨ ꯐꯪꯂꯦ ꯍꯥꯏꯗꯨꯅ ꯍꯥꯏꯔꯛꯏ꯫ ꯅꯣꯡꯃꯩ ꯐꯪꯂꯦ ꯍꯥꯏꯕ ꯋꯥꯍꯩ ꯑꯗꯨ ꯔꯨꯗ꯭ꯔꯁꯨ ꯁꯣꯝ ꯅꯥꯀꯟꯗ ꯐꯣꯟꯗ ꯇꯥꯔꯝꯃꯤ꯫ ꯅꯣꯡꯃꯩ ꯑꯁꯤ ꯒ꯭ꯂꯣꯛ 17ꯅꯤ, ꯈꯣꯡꯕꯥꯟꯗꯒꯤ ꯐꯪꯉꯤ ꯍꯥꯏꯗꯨꯅ ꯀꯣꯟꯁꯇꯦꯕꯜꯅ ꯍꯥꯏꯔꯝꯃꯤ꯫ ꯄ꯭ꯔꯕꯜꯅꯗꯤ ꯅꯣꯡꯃꯩ ꯑꯗꯨ ꯍꯨꯔꯥꯟꯅꯤꯡꯕꯅꯤ, ꯑꯗꯨꯕꯨ ꯅꯣꯡꯃꯩ ꯑꯗꯨ ꯑꯥꯆꯥꯔꯌꯅ ꯃꯍꯥꯛꯅ ꯑꯣꯏꯅ ꯂꯦꯕꯇ ꯄꯨꯕ ꯄꯥꯝꯃꯤ, ꯏꯚꯤꯗꯦꯟꯁ ꯑꯁꯦ ꯀꯅꯥꯝꯇꯅ ꯀꯟꯇꯥꯃꯤꯅꯦꯠ ꯇꯧꯕ ꯄꯥꯝꯗꯦ, ꯍꯥꯏꯕꯗꯤ ꯃꯥꯡꯍꯟꯕ ꯄꯥꯝꯗꯦ ꯍꯥꯏꯕꯒꯤꯗꯃꯛꯇꯅꯤ꯫ ꯔꯃꯟꯅ ꯃꯈꯥ ꯇꯥꯔꯛꯏ, ꯀꯅꯥꯒꯨꯝꯕ ꯑꯣꯐꯤꯁꯥꯔ ꯑꯃꯅ ꯊꯥꯏꯅꯅ ꯔꯨꯗ꯭ꯔꯒ ꯅꯨꯡꯁꯤꯅꯈꯤꯕꯒꯤꯗꯃꯛꯇ ꯃꯁꯤ ꯃꯥꯡꯍꯟꯈꯤꯕꯁꯨ ꯌꯥꯏ, ꯑꯗꯨꯅ ꯑꯩꯅ ꯄꯨꯔꯕꯅꯤ ꯍꯥꯏꯗꯨꯅ ꯄ꯭ꯔꯕꯜꯗ ꯍꯥꯏꯔꯝꯗꯨꯅ ꯃꯐꯝ ꯑꯗꯨꯗꯒꯤ ꯆꯠꯈꯤꯔꯝꯃꯤ꯫ ꯔꯨꯗ꯭ꯔꯅ ꯑꯥꯂꯤꯌꯥꯗ ꯃꯈꯣꯏꯅ ꯁꯩꯂꯥ ꯍꯥꯠꯈꯤꯕ ꯅꯣꯡꯃꯩ ꯑꯗꯨ ꯐꯪꯂꯦ ꯍꯥꯏꯗꯨꯅ ꯍꯥꯏꯔꯛꯈꯤ꯫ ꯑꯥꯂꯤꯌꯥꯅ ꯍꯥꯏꯔꯛꯏ, "ꯅꯪꯅꯗꯤ ꯀꯥꯞꯈꯤꯕꯁꯨ ꯅꯠꯇꯅ ꯀꯩꯗꯧꯔꯒꯦꯗꯣ, ꯐꯪꯅꯤꯡ ꯐꯪꯖꯁꯅꯨ꯫" ꯔꯨꯗ꯭ꯔꯅ ꯍꯥꯏꯔꯛꯏ, "ꯒꯧꯇꯝꯗ ꯑꯩꯅ ꯅꯣꯡꯃꯩ ꯑꯃ ꯄꯤꯈꯤꯕꯅꯤ꯫ ꯃꯗꯨꯒꯤ ꯅꯣꯡꯃꯩꯗꯨꯅ ꯃꯍꯥꯛꯅ ꯁꯥꯏꯗ ꯀꯥꯞꯄ ꯑꯣꯏꯔꯝ ꯇꯥꯔꯒꯗꯤ ꯅꯣꯡꯃꯩ ꯑꯗꯨꯗ ꯑꯩꯒꯤ ꯐꯤꯡꯒꯔ ꯄ꯭ꯔꯤꯟ ꯂꯩ꯫ ꯑꯗꯨ ꯇꯥꯔꯗꯤ ꯄꯨꯝꯂꯣꯏ ꯂꯣꯏꯔꯦꯅꯦ" ꯍꯥꯏꯗꯨꯅ ꯑꯥꯂꯤꯌꯥꯅ ꯍꯥꯏꯔꯛꯏ꯫ ꯃꯈꯥ ꯇꯥꯕ ꯀꯔꯤ ꯇꯧꯁꯤꯒꯦ ꯍꯥꯏꯗꯨꯅ ꯑꯥꯂꯤꯌꯥꯅ ꯔꯨꯗ꯭ꯔꯗ ꯍꯪꯂꯛꯏ꯫ ꯔꯨꯗ꯭ꯔꯅ ꯑꯥꯂꯤꯌꯥꯗ ꯒꯥꯔꯤ ꯍꯨꯔꯥꯟꯕ ꯍꯩꯕ꯭ꯔꯥ ꯍꯥꯏꯗꯨꯅ ꯍꯥꯏꯔꯛꯏ꯫ ꯋꯥꯍꯩ ꯑꯗꯨ ꯇꯥꯕ ꯃꯇꯝꯗ ꯑꯥꯂꯤꯌꯥ ꯃꯣꯃꯣꯟ ꯅꯣꯛꯆꯔꯛꯏ꯫ ꯃꯈꯣꯏ ꯑꯅꯤ ꯒꯥꯔꯤ ꯑꯃ ꯍꯨꯔꯥꯜꯂꯗꯨꯅ ꯅꯣꯡꯃꯩ ꯑꯗꯨꯕꯨ ꯍꯨꯔꯥꯟꯕ ꯆꯠꯄꯅꯤ꯫ ꯂꯝꯕꯤꯗ ꯑꯥꯆꯥꯔꯌ ꯑꯃꯁꯨꯡ ꯔꯃꯟ ꯒꯥꯔꯤ ꯑꯗꯨ ꯊꯧꯗꯨꯅ ꯏꯚꯤꯗꯦꯟꯁ ꯑꯗꯨ ꯄꯨꯗꯨꯅ ꯃꯐꯝ ꯑꯗꯨꯗꯒꯤ ꯂꯦꯕ ꯇꯝꯅ ꯆꯠꯂꯝꯃꯤ꯫ ꯄ꯭ꯔꯕꯜꯅ ꯃꯈꯣꯏ ꯑꯁꯤ ꯀꯗꯥꯏꯗ ꯂꯩꯕꯅꯣ ꯍꯥꯏꯕ ꯇꯥꯛꯊꯣꯛꯅꯕꯒꯤꯗꯃꯛꯇ ꯉꯥꯏꯍꯥꯛ ꯂꯩꯇ ꯉꯥꯏꯍꯥꯛ ꯂꯩꯇ ꯃꯍꯥꯛꯀꯤ ꯋꯥꯀꯤ ꯇꯣꯀꯤ ꯑꯗꯨꯗ ꯃꯈꯣꯏꯒꯤ ꯂꯩꯐꯝ ꯑꯗꯨ ꯇꯥꯛꯂꯝꯃꯤ꯫ ꯇꯥꯟꯖꯥ ꯑꯗꯨꯗ ꯔꯨꯗ꯭ꯔꯅ ꯐꯥꯁ ꯑꯦꯟ ꯐ꯭ꯌꯨꯔꯤꯌꯁꯇ ꯗꯣꯝꯅ ꯒꯥꯔꯤ ꯊꯧꯗꯨꯅ ꯀꯣꯏꯇꯥꯟ ꯇꯥꯟꯅꯕꯒꯤ ꯃꯑꯣꯡ ꯑꯗꯨꯒꯨꯝꯅ ꯔꯃꯟꯅ ꯊꯧꯔꯛꯏꯕ ꯒꯥꯔꯤ ꯑꯗꯨꯕꯨ ꯀꯣꯏꯇꯥꯟ ꯇꯥꯟꯅꯔꯝꯃꯤ꯫ ꯃꯍꯥꯛꯅ ꯔꯃꯟꯒꯤ ꯒꯥꯔꯤ ꯑꯗꯨꯗ ꯁ꯭ꯃꯣꯛ ꯕꯣꯝ ꯑꯃ ꯊꯥꯗꯔꯝꯃꯤ꯫ ꯃꯩꯈꯨꯅ ꯃꯔꯝ ꯑꯣꯏꯗꯨꯅ ꯒꯥꯔꯤ ꯑꯗꯨ ꯊꯧꯕ ꯌꯥꯗꯕꯗꯒꯤ ꯒꯥꯔꯤ ꯑꯗꯨ ꯈꯥꯝꯂꯝꯃꯤ꯫ ꯔꯨꯗ꯭ꯔꯅ ꯒꯥꯔꯤ ꯑꯗꯨꯗꯒꯤ ꯀꯨꯝꯊꯔꯛꯇꯨꯅ ꯄ꯭ꯔꯕꯜꯕꯨ ꯒꯥꯔꯤ ꯑꯗꯨꯗꯒꯤ ꯆꯤꯡꯊꯣꯛꯂꯒ ꯀꯗꯥꯏꯗ ꯂꯩꯒꯦ ꯍꯥꯏꯗꯨꯅ ꯍꯪꯂꯝꯃꯤ꯫ ꯄ꯭ꯔꯕꯜꯅ ꯒ꯭ꯂꯣꯕ ꯀꯝꯄꯥꯔꯠꯃꯦꯟꯗ ꯌꯥꯎꯕꯅꯤ ꯏꯚꯤꯗꯦꯟꯁꯇꯨ ꯍꯥꯏꯗꯨꯅ ꯔꯨꯗ꯭ꯔꯗ ꯇꯥꯛꯂꯝꯃꯤ꯫ ꯑꯥꯂꯤꯌꯥꯅ ꯔꯃꯟꯕꯨꯁꯨ ꯊꯥꯡꯅ ꯅꯝꯗꯨꯅ ꯂꯩꯔꯝꯃꯤ꯫ ꯔꯨꯗ꯭ꯔꯅ ꯄ꯭ꯔꯕꯜꯗ ꯀꯤꯟ ꯑꯃ ꯊꯤꯟꯖꯤꯜꯂꯗꯨꯅ ꯏꯚꯤꯗꯦꯟꯁ ꯍꯨꯔꯥꯟꯕ ꯃꯥꯟꯈꯤꯅꯕꯒꯤꯗꯃꯛꯇ ꯃꯍꯥꯛꯄꯨ ꯒꯥꯔꯤꯗꯨꯗ ꯏꯟꯊꯨꯗꯨꯅ ꯊꯝꯃꯝꯃꯤ꯫ ꯔꯨꯗ꯭ꯔꯅ ꯏꯚꯤꯗꯦꯟꯁ ꯑꯗꯨ ꯄꯨꯗꯨꯅ ꯆꯠꯄ ꯃꯇꯝꯗ ꯔꯨꯗ꯭ꯔ ꯃꯃꯥꯏ ꯈꯨꯝꯗꯨꯅꯁꯨ ꯔꯃꯟꯅ ꯅꯪꯅ ꯇꯧꯔꯤꯕꯗꯨ ꯌꯥꯝꯅ ꯂꯥꯜꯂꯦ ꯍꯥꯏꯗꯨꯅ ꯂꯥꯎꯖꯗꯨꯅ ꯂꯩꯍꯧꯏ꯫ ꯑꯥꯂꯤꯌꯥꯁꯨ ꯒꯥꯔꯤ ꯑꯗꯨꯕꯨ ꯇꯣꯡꯗꯨꯅ ꯄꯨꯟꯅ ꯃꯈꯣꯏ ꯑꯅꯤ ꯆꯦꯟꯈꯤꯔꯝꯃꯤ꯫ ꯄ꯭ꯔꯕꯜꯅ ꯒꯧꯇꯝꯗ ꯐꯣꯟ ꯇꯧꯔꯛꯇꯨꯅ ꯔꯨꯗ꯭ꯔꯅ ꯅꯣꯡꯃꯩ ꯄꯨꯗꯨꯅ ꯆꯠꯈ꯭ꯔꯦ ꯍꯥꯏꯔꯝꯃꯤ꯫ ꯋꯥꯍꯩ ꯑꯗꯨ ꯇꯥꯕ ꯃꯇꯝꯗ ꯒꯧꯇꯝ ꯃꯊꯥ ꯁꯥꯕꯅ ꯃꯩ ꯍꯧꯔꯝꯃꯤ꯫ ꯑꯥꯂꯤꯌꯥꯅ ꯅꯣꯡꯃꯩ ꯑꯗꯨꯕꯨ ꯂꯣꯏꯅ ꯁꯤꯗꯣꯛꯂꯗꯨꯅ ꯁꯃꯨꯗ꯭ꯔꯗ ꯂꯪꯊꯅꯕꯒꯤꯗꯃꯛꯇ ꯔꯨꯗ꯭ꯔꯗ ꯄꯤꯔꯝꯃꯤ꯫ ꯔꯨꯗ꯭ꯔꯅꯁꯨ ꯅꯣꯡꯃꯩ ꯑꯗꯨꯕꯨ ꯂꯧꯗꯨꯅ ꯁꯃꯨꯗ꯭ꯔꯗ ꯂꯪꯊꯔꯝꯃꯤ꯫ ꯔꯨꯗ꯭ꯔꯅ ꯒꯧꯇꯝꯗ ꯐꯣꯟ ꯇꯧꯔꯛꯇꯨꯅ ꯒꯧꯇꯝꯅ "ꯑꯩꯕꯨ ꯉꯥꯛꯄꯤꯌꯨ" ꯍꯥꯏꯕ ꯋꯥꯍꯩꯁꯤ ꯍꯥꯏꯗ꯭ꯔꯤꯉꯩ ꯃꯃꯥꯡꯗ ꯋꯥ ꯑꯗꯨ ꯊꯠꯂꯗꯨꯅ, "ꯅꯪ ꯀꯤꯔꯤꯕ꯭ꯔꯥ ꯅꯠꯇ꯭ꯔꯒ ꯀꯤꯁꯟꯅꯔꯤꯕ꯭ꯔꯥ?" ꯍꯥꯏꯗꯨꯅ ꯔꯨꯗ꯭ꯔꯅ ꯒꯧꯇꯝꯗ ꯍꯪꯂꯛꯏ꯫ ꯒꯧꯇꯝꯅ ꯍꯥꯏꯔꯛꯏ, "ꯑꯩ ꯃꯁꯤ ꯄꯨꯝꯅꯃꯛ ꯑꯁꯦ ꯈꯥꯡꯕ ꯉꯝꯗ꯭ꯔꯦ, ꯑꯩ ꯉꯥꯎꯗꯨꯅ ꯆꯠꯇꯣꯔꯦ, ꯑꯩ ꯀꯝꯗꯧꯗꯣꯏꯅꯣ?" ꯍꯥꯏꯗꯨꯅ ꯔꯨꯗ꯭ꯔꯗ ꯍꯪꯂꯛꯏ꯫ ꯔꯨꯗ꯭ꯔꯅ ꯍꯥꯏꯔꯤ, "ꯅꯪ ꯈꯜꯂꯤꯕ ꯑꯁꯤ ꯀꯩꯅꯣ? ꯃꯁꯤ ꯋꯥꯍꯩꯁꯤ ꯇꯥꯔꯒ ꯑꯩꯅ ꯍꯦꯛꯇ ꯂꯦꯞꯀꯗꯕ ꯃꯥꯟꯕ꯭ꯔꯥ?" ꯒꯧꯇꯝꯅ ꯍꯥꯏꯔꯤ, "ꯃꯃꯥꯡ ꯊꯣꯛꯇ ꯊꯣꯛꯈꯤꯕ ꯑꯗꯣ ꯑꯩꯅ ꯍꯣꯡꯗꯣꯛꯄ ꯉꯝꯂꯝꯃꯒꯗꯤ ꯐꯒꯗꯕꯅꯤ, ꯑꯩꯁꯦ ꯑꯣꯏꯅ ꯁꯤꯖꯔꯝꯃꯒꯗꯤ ꯐꯒꯗꯕꯅꯤ" ꯍꯥꯏꯗꯨꯅ ꯔꯨꯗ꯭ꯔꯗ ꯀꯞꯇꯨꯅ ꯍꯥꯏꯔꯛꯏ꯫ ꯔꯨꯗ꯭ꯔꯅ ꯍꯥꯏꯔꯛꯏ, "ꯅꯪ ꯁꯤꯕꯒꯤ ꯑꯦꯔꯦꯟꯖꯃꯦꯟ ꯑꯗꯣ ꯇꯧꯕꯤꯔ ꯂꯣꯏꯔꯦ, ꯀꯔꯝ ꯀꯥꯟꯗ ꯁꯤꯒꯦ ꯍꯥꯏꯔꯤꯕꯅꯣ?" ꯍꯥꯏꯗꯨꯅ ꯍꯥꯏꯔꯛꯏ꯫ ꯍꯥꯠꯄ ꯇꯨꯞꯄꯒꯤ ꯋꯥꯍꯩ ꯑꯁꯤ ꯇꯥꯕ ꯃꯇꯝꯗꯗꯤ ꯑꯥꯂꯤꯌꯥꯗꯤ ꯌꯥꯝ ꯍꯔꯥꯎꯖꯔꯝꯃꯤ꯫ ꯒꯧꯇꯝꯅ ꯌꯥꯝꯅ ꯐꯕ ꯁꯥꯗꯨꯅ, "ꯑꯩꯕꯨ ꯍꯥꯠꯀꯦ ꯍꯥꯏꯕꯁꯨ ꯑꯗꯨꯝ ꯍꯥꯠꯂꯨ, ꯀꯗꯥꯏꯗ ꯍꯥꯠꯇꯣꯔꯤꯕꯅꯣ, ꯀꯔꯝ ꯀꯥꯟꯗ ꯍꯥꯠꯇꯣꯔꯤꯕꯅꯣ ꯍꯥꯏꯕꯗꯣ ꯅꯪꯅ ꯂꯦꯞꯄꯛꯑꯣ꯫ ꯑꯗꯣ ꯃꯔꯨꯞ, ꯑꯩꯒꯤ ꯋꯥꯁꯤꯝꯗꯗꯤ ꯇꯥꯕꯤꯈꯣ꯫" ꯔꯨꯗ꯭ꯔꯅ ꯍꯥꯏꯔꯛꯏ, "ꯕꯤꯇꯤ ꯁ꯭ꯇꯦꯁꯟꯗ ꯄꯨꯡ 9ꯗ ꯊꯦꯡꯅꯁꯤ꯫" ꯃꯁꯤ ꯍꯥꯏꯔꯗꯨꯅ ꯐꯣꯟ ꯑꯗꯨ ꯀꯛꯊꯠꯂꯝꯃꯤ꯫ ꯑꯥꯂꯤꯌꯥꯅ ꯔꯨꯗ꯭ꯔꯗ "ꯅꯪ ꯃꯥꯒ ꯇꯁꯦꯡ ꯇꯁꯦꯡꯅ ꯎꯅꯒꯗꯣꯔꯤꯕ꯭ꯔꯥ?" ꯍꯥꯏꯗꯨꯅ ꯍꯪꯉꯛꯏ꯫ ꯃꯗꯨꯗ "ꯃꯍꯥꯛ ꯎꯅꯗ꯭ꯔꯤꯉꯩ ꯃꯃꯥꯡꯗ ꯑꯩ ꯀꯅꯥꯒꯨꯝꯕ ꯑꯃꯒ ꯎꯅꯈꯤꯅꯤ" ꯍꯥꯏꯗꯨꯅ ꯔꯨꯗ꯭ꯔꯅ ꯑꯥꯂꯤꯌꯥꯗ ꯍꯥꯏꯔꯝꯃꯤ꯫ ꯄ꯭ꯔꯕꯜꯒꯤ ꯕꯣꯁꯅ ꯄ꯭ꯔꯕꯜꯗ "ꯂꯥꯛꯑꯝꯃꯤꯕꯗꯣ ꯔꯨꯗ꯭ꯔꯔꯥ?" ꯍꯥꯏꯗꯨꯅ ꯍꯪꯉꯤ꯫ ꯃꯗꯨꯅ "ꯃꯃꯥꯏ ꯃꯃꯤꯠ ꯈꯨꯝꯕꯅꯤꯅ ꯑꯩ ꯒ꯭ꯌꯥꯟ ꯇꯥꯕ ꯉꯝꯗꯦ" ꯍꯥꯏꯗꯨꯅ ꯄ꯭ꯔꯕꯜꯅ ꯈꯨꯝꯂꯛꯏ꯫ ꯃꯗꯨꯗ ꯃꯍꯥꯛꯀꯤ ꯕꯣꯁ ꯑꯗꯨꯅ ꯍꯥꯏꯔꯛꯏ, "ꯃꯍꯥꯛꯅ ꯃꯍꯥꯛꯀꯤ ꯅꯨꯄꯤ ꯑꯗꯣ ꯍꯥꯠꯂꯕ ꯃꯇꯨꯡꯗ ꯅꯪꯉꯣꯟꯗ ꯑꯃꯨꯛ ꯑꯦꯇꯦꯛ ꯇꯧꯔꯛꯏ, ꯑꯗꯨꯒ ꯑꯩꯈꯣꯏꯗ ꯏꯚꯤꯗꯦꯟꯁ ꯑꯃꯈꯛꯇꯪ ꯂꯩꯕ, ꯍꯥꯏꯕꯗꯤ ꯃꯗꯨꯗꯨꯅ ꯃꯍꯥꯛꯁꯦ ꯃꯔꯥꯜ ꯂꯩꯔꯦ ꯍꯥꯏꯗꯨꯅ ꯐꯥꯕ ꯌꯥꯕ ꯑꯗꯣ, ꯃꯗꯨꯁꯨ ꯃꯍꯥꯛꯅ ꯄꯨꯗꯨꯅ ꯆꯠꯈ꯭ꯔꯕ, ꯑꯗꯨꯒ ꯅꯪꯅ ꯒ꯭ꯌꯥꯟ ꯇꯥꯗꯦꯅ ꯍꯥꯏꯔꯤꯕꯅꯤꯅꯦ꯫" ꯃꯍꯥꯛꯀꯤ ꯕꯣꯁ ꯑꯗꯨꯅꯗꯤ ꯄ꯭ꯔꯕꯜꯅ ꯑꯣꯏꯗꯕ ꯉꯥꯡꯂꯤꯕꯅꯤ ꯍꯥꯏꯕꯁꯤ ꯈꯪꯂꯝꯃꯤ꯫ ꯄ꯭ꯔꯕꯜꯅ ꯔꯨꯗ꯭ꯔꯕꯨ ꯀꯟꯅꯤꯡꯕꯅꯤ ꯍꯥꯏꯕꯁꯤꯁꯨ ꯃꯈꯣꯏ ꯄꯨꯝꯅꯃꯛ ꯂꯣꯏꯅ ꯈꯪꯕꯅꯤ꯫ ꯃꯐꯝ ꯑꯗꯨꯗ ꯒꯧꯇꯝ ꯂꯥꯛꯇꯨꯅ ꯔꯨꯗ꯭ꯔꯅ ꯐꯣꯟ ꯇꯧꯔꯛꯑꯝꯃꯤ, ꯑꯗꯨꯒ ꯑꯩꯒ ꯃꯍꯥꯛꯀ ꯎꯅꯕ ꯄꯥꯝꯃꯤ ꯍꯥꯏꯗꯨꯅ ꯃꯍꯥꯛꯀꯤ ꯕꯣꯁ ꯑꯗꯨꯗ ꯍꯥꯏꯔꯝꯃꯤ꯫ ꯁꯣꯝ ꯅꯥꯀꯟꯗꯗꯤ ꯑꯥꯂꯤꯌꯥꯅ ꯔꯥꯖꯤꯕꯨ ꯊꯥꯡꯅ ꯅꯝꯗꯨꯅ ꯔꯨꯗ꯭ꯔꯒꯤ ꯃꯅꯥꯛꯇ ꯄꯨꯔꯛꯑꯝꯃꯤ꯫ ꯑꯁꯣꯝ ꯅꯥꯀꯟꯗꯅ ꯑꯃꯨꯛ ꯔꯨꯗ꯭ꯔꯕꯨ ꯎꯅꯗꯣꯔꯤꯕꯅꯤ ꯍꯥꯏꯗꯨꯅ ꯒꯧꯇꯝꯗꯤ ꯃꯊꯥ ꯁꯥꯗꯨꯅ ꯂꯣꯏꯔꯝꯃꯤ꯫ ꯒꯧꯇꯝꯒꯤ ꯕꯣꯁ ꯂꯥꯛꯇꯨꯅ ꯒꯧꯇꯝꯗ ꯕꯨꯂꯦꯠ ꯄ꯭ꯔꯨꯐ ꯖꯦꯀꯦꯠ ꯂꯤꯠꯅꯕꯒꯤꯗꯃꯛꯇ ꯍꯥꯏꯔꯝꯃꯤ꯫ ꯃꯗꯨꯗ ꯒꯧꯇꯝꯅ ꯃꯗꯨꯒꯤ ꯗꯔꯀꯥꯔ ꯑꯣꯏꯔꯣꯏ ꯍꯥꯏꯗꯨꯅ ꯍꯥꯏꯔꯛꯏ꯫ ꯃꯍꯥꯛꯀꯤ ꯕꯣꯁ ꯑꯗꯨꯅ "ꯅꯪ ꯁꯤꯔꯕꯗꯤ" ꯍꯥꯏꯗꯨꯅ ꯍꯥꯏꯔꯛꯄ ꯃꯇꯝꯗ ꯃꯍꯥꯛ ꯑꯁꯦ ꯔꯨꯗ꯭ꯔꯅꯤ, ꯕꯨꯂꯦꯠ ꯄ꯭ꯔꯨꯐ ꯖꯦꯀꯦꯠ ꯂꯤꯠꯇꯨꯅ ꯀꯔꯤꯝꯇ ꯀꯥꯟꯅꯔꯣꯏ, ꯃꯍꯥꯛꯅꯕꯨ ꯍꯥꯠꯀꯦ ꯈꯜꯂꯕꯗꯤ ꯑꯩꯒꯤ ꯂꯥꯏꯕꯛꯇꯅꯤ ꯀꯥꯞꯄꯛꯇꯣꯔꯤꯕ ꯅꯣꯡꯃꯩ ꯑꯗꯨ꯫ ꯒꯧꯇꯝꯅ ꯃꯈꯥ ꯇꯥꯔꯦ, "ꯃꯍꯥꯛ ꯑꯁꯦ ꯑꯩꯒꯤ ꯃꯔꯨꯞꯅꯤ, ꯑꯩꯅ ꯍꯥꯏꯕ ꯋꯥꯗꯣ ꯑꯃꯨꯛꯇꯗꯤ ꯇꯥꯕꯤꯒꯅꯤꯗꯅ ꯃꯥꯁꯨ꯫ ꯇꯥꯔꯣꯏꯗꯕ꯭ꯔꯅꯤ?" ꯍꯥꯏꯗꯨꯅ ꯃꯍꯥꯛꯀꯤ ꯕꯣꯁ ꯑꯗꯨꯅ ꯍꯪꯕ ꯃꯇꯝꯗ ꯃꯍꯥꯛꯀꯤ ꯕꯣꯁ ꯑꯗꯨꯅ ꯍꯥꯏꯔꯦ, "ꯃꯍꯥꯛꯅ ꯃꯍꯥꯛꯀꯤ ꯅꯨꯄꯤꯕꯨ ꯍꯥꯠꯄ ꯉꯝꯕꯅꯤ, ꯑꯗꯨꯒ ꯃꯗꯨꯒꯤ ꯕꯗꯅꯥꯝ ꯑꯗꯨꯅ ꯅꯉꯣꯟꯗ ꯇꯧꯕꯅꯤ꯫ ꯑꯗꯣ ꯃꯁꯤꯒꯤ ꯕꯗꯅꯥꯝ ꯑꯁꯦ ꯑꯩꯅ ꯂꯧ ꯇꯥꯔꯒꯗꯤ ꯃꯍꯥꯛ ꯑꯁꯦ ꯍꯤꯡꯒꯗ꯭ꯔꯥ?" ꯍꯥꯏꯗꯨꯅ ꯃꯍꯥꯛꯅ ꯃꯍꯥꯛꯀꯤ ꯕꯣꯁ ꯑꯗꯨꯗ ꯑꯐꯕ ꯁꯥꯗꯨꯅ ꯍꯪꯉꯝꯃꯤ꯫ ꯃꯍꯥꯛꯀꯤ ꯕꯣꯁ ꯑꯗꯨꯅ ꯍꯥꯏꯔꯦ, "ꯐꯔꯦ, ꯐꯔꯦ, ꯃꯁꯤꯒꯤ ꯄ꯭ꯂꯥꯟ ꯑꯁꯦ ꯇꯣꯛꯑꯁꯤ ꯌꯥꯔꯦ꯫ ꯆꯠꯂꯣ, ꯆꯠꯂꯣ, ꯅꯪ ꯅꯃꯥꯟꯅꯕꯗꯨꯒꯤ ꯃꯅꯥꯛꯇ꯫" ꯒꯧꯇꯝꯅ ꯍꯥꯏꯔꯦ, "ꯅꯪꯒꯤ ꯄ꯭ꯂꯥꯟ ꯑꯗꯨ ꯀꯩꯅꯣ?" ꯃꯍꯥꯛꯀꯤ ꯕꯣꯁ ꯑꯗꯨꯅ ꯍꯥꯏꯔꯦ, "ꯇꯦꯛꯇꯤꯀꯦꯜ ꯁꯄꯣꯔꯠ ꯂꯧꯒꯅꯤ, ꯁꯥꯔꯞ ꯁꯨꯇꯔꯁꯤꯡꯅ ꯁ꯭ꯅꯥꯏꯄꯔ ꯇꯧꯔꯒ ꯃꯐꯝ ꯑꯗꯨꯕꯨ ꯀꯣꯏꯁꯤꯜꯍꯟꯒꯅꯤ꯫" ꯋꯥꯍꯩ ꯑꯗꯨ ꯇꯥꯕ ꯃꯇꯝꯗ ꯒꯧꯇꯝꯅ ꯌꯥꯝꯅ ꯉꯛꯆꯕ ꯁꯥꯔꯝꯃꯤ꯫ ꯃꯍꯥꯛꯀꯤ ꯕꯣꯁ ꯑꯗꯨꯅ ꯍꯥꯏꯔꯦ, "ꯀꯔꯤꯒꯨꯝꯕ ꯅꯉꯣꯟꯗ ꯗꯦꯟꯖꯔ ꯑꯃ ꯂꯩꯔꯦ ꯍꯦꯛ ꯍꯥꯏꯕ ꯃꯇꯝꯗ ꯃꯍꯥꯛꯄꯨ ꯍꯥꯠꯅꯕꯒꯤꯗꯃꯛꯇ ꯑꯩꯅ ꯑꯣꯔꯗꯔ ꯄꯤꯒꯅꯤ꯫" ꯋꯥꯍꯩ ꯑꯗꯨ ꯇꯥꯕꯗ ꯒꯧꯇꯝꯅ "ꯃꯗꯨꯝꯅꯗꯤ ꯇꯧꯕꯤꯒꯅꯨ" ꯍꯥꯏꯗꯨꯅ ꯍꯥꯏꯖꯤꯜꯂꯝꯃꯤ꯫ ꯃꯍꯥꯛꯀꯤ ꯕꯣꯁ ꯑꯗꯨꯅ ꯍꯥꯏꯔꯛꯏ, "ꯄ꯭ꯂꯥꯟ ꯑꯁꯦ ꯃꯁꯤꯅꯤ, ꯇꯧꯁꯤꯔꯥ ꯇꯧꯒꯨꯝꯁꯤꯔꯥ ꯍꯥꯏꯕꯗꯣ ꯅꯪꯅ ꯈꯟꯒꯗꯕꯅꯤ" ꯍꯥꯏꯗꯨꯅ ꯍꯥꯏꯔꯛꯏ꯫ ꯑꯥꯂꯤꯌꯥꯅ ꯔꯥꯖꯤꯕꯄꯨ ꯔꯨꯗ꯭ꯔꯒꯤ ꯃꯅꯥꯛꯇ ꯄꯨꯔꯛꯈꯤ꯫ ꯔꯥꯖꯤꯕꯅ ꯔꯨꯗ꯭ꯔꯕꯨ ꯍꯦꯛ ꯎꯔꯨꯕ ꯃꯇꯝꯗ ꯆꯦꯟꯁꯤꯟꯗꯨꯅ ꯐꯨꯔꯝꯃꯤ꯫ ꯃꯍꯥꯛꯅ ꯔꯨꯗ꯭ꯔꯕꯨ ꯀꯤꯟ ꯀꯌꯥꯔꯛ ꯊꯤꯜꯂꯝꯃꯤ, ꯔꯨꯗ꯭ꯔ ꯈꯨꯠ ꯍꯜꯂꯝꯗꯦ꯫ ꯔꯨꯗ꯭ꯔꯅ ꯔꯥꯖꯤꯕꯇ "ꯑꯩ ꯁꯩꯂꯥꯕꯨ ꯍꯥꯠꯄ ꯅꯠꯇꯦ" ꯍꯥꯏꯗꯨꯅ ꯍꯥꯏꯔꯝꯃꯤ꯫ ꯄ꯭ꯔꯕꯜꯁꯨ ꯃꯊꯥ ꯁꯥꯗꯨꯅ ꯂꯩꯔꯝꯃꯤ꯫ ꯔꯃꯟ ꯑꯆꯥꯔꯌꯅ ꯍꯥꯏꯔꯦ, "ꯄ꯭ꯔꯕꯜ, ꯅꯪꯅ ꯃꯊꯥ ꯁꯥꯏꯗꯣ ꯀꯩꯅꯣ?" ꯔꯃꯟꯅ ꯍꯥꯏꯔꯦ, "ꯅꯪꯒꯤ ꯅꯁꯛ ꯑꯗꯨꯗ ꯃꯃꯤ ꯇꯥꯗꯨꯅ ꯂꯩꯔꯦ꯫" ꯄ꯭ꯔꯕꯜꯅ ꯍꯥꯏꯔꯦ, "ꯑꯩꯒꯤ ꯁꯛ ꯑꯁꯤꯗ ꯀꯔꯝꯕ ꯔꯤꯌꯦꯛꯁꯟꯅꯣ ꯁꯥꯔꯅ ꯌꯦꯡꯕ ꯄꯥꯝꯕꯤꯔꯤꯕꯁꯦ?" ꯔꯃꯟꯅ ꯍꯥꯏꯔꯦ, "ꯀꯅꯥꯒꯨꯝꯕ ꯑꯃꯒꯤ ꯍꯤꯔꯣꯅ ꯃꯉꯣꯟꯗ ꯅꯝꯊꯥꯛ ꯇꯧꯕꯤꯔꯝꯕ ꯑꯗꯨꯒꯤ ꯔꯤꯌꯦꯛꯁꯟ ꯑꯗꯨꯅꯤ ꯌꯦꯡꯅꯤꯡꯉꯤꯕꯁꯤ꯫" ꯄ꯭ꯔꯕꯜꯅ ꯍꯥꯏꯔꯦ, "ꯁꯣꯝꯒꯤꯁꯦ ꯑꯩꯉꯣꯟꯗꯅ ꯕꯗꯅꯥꯝ ꯇꯧꯕꯤꯕ ꯃꯥꯜꯂꯦ꯫" ꯔꯃꯟꯅ ꯍꯥꯏꯔꯦ, "ꯀꯔꯤꯒꯨꯝꯕ ꯔꯨꯗ꯭ꯔꯅ ꯁꯩꯂꯥ ꯑꯁꯦ ꯍꯥꯠꯇꯕ ꯇꯥꯔꯒꯗꯤ ꯃꯍꯥꯛꯅ ꯅꯣꯡꯃꯩ ꯑꯗꯨꯕꯨ ꯀꯔꯤꯒꯤꯗꯃꯛꯇ ꯍꯨꯔꯥꯜꯂꯤꯕꯅꯣ? ꯃꯔꯥꯜ ꯂꯩꯇꯕ ꯃꯤ ꯑꯃꯅ ꯀꯔꯤꯒꯤꯗꯃꯛꯇ ꯏꯚꯤꯗꯦꯟꯁ ꯍꯨꯔꯥꯜꯂꯤꯕꯅꯣ?" ꯄ꯭ꯔꯕꯜꯅ "ꯃꯁꯤ ꯀꯅꯥꯝꯇꯗꯤ ꯈꯪꯗꯦ" ꯍꯥꯏꯗꯨꯅ ꯍꯥꯏꯔꯛꯏ꯫ ꯃꯗꯨꯗ ꯔꯃꯟꯅ "ꯀꯅꯥꯒꯨꯝꯕ ꯑꯃꯗꯤ ꯈꯪꯕꯅꯤ꯫" ꯔꯨꯗ꯭ꯔꯅ ꯔꯥꯖꯤꯕꯇ ꯃꯍꯥꯛꯅ ꯁꯩꯂꯥ ꯑꯁꯤ ꯍꯥꯠꯄ ꯅꯠꯇꯦ ꯍꯥꯏꯕꯁꯤ ꯊꯥꯖꯍꯜꯂꯕ ꯃꯇꯨꯡꯗ ꯃꯈꯣꯏꯒꯤ ꯑꯣꯐꯤꯁꯇ ꯆꯠꯂꯗꯨꯅ ꯒꯧꯇꯝꯒꯤ ꯗꯥꯏꯃꯟ ꯑꯗꯨ ꯍꯨꯔꯥꯟꯅꯕꯒꯤꯗꯃꯛꯇ ꯍꯥꯏꯔꯝꯃꯤ꯫ ꯔꯃꯟꯅ ꯊꯣꯛꯂꯛꯄ ꯃꯇꯝꯗ ꯄ꯭ꯔꯕꯜꯅ "ꯅꯪ ꯃꯐꯝ ꯑꯗꯨꯗ ꯆꯠꯂꯣꯏꯗ꯭ꯔꯥ?" ꯍꯥꯏꯗꯨꯅ ꯍꯪꯂꯝꯃꯤ꯫ ꯃꯗꯨꯗ ꯔꯃꯟꯅ ꯍꯥꯏꯔꯦ, "ꯑꯩꯗꯤ ꯅꯣꯡꯃꯩ ꯄꯥꯏꯗꯕꯅꯤꯅ ꯃꯐꯝ ꯑꯗꯨꯗ ꯆꯠꯂꯨꯗꯨꯅ ꯀꯥꯟꯅꯔꯣꯏ꯫" ꯄ꯭ꯔꯕꯜꯅ ꯍꯥꯏꯔꯦ, "ꯔꯨꯗ꯭ꯔ ꯁꯔꯁꯨ ꯅꯣꯡꯃꯩ ꯊꯝꯗꯕꯅꯤ꯫ ꯑꯗꯨꯅ ꯑꯣꯏꯕ ꯇꯥꯔꯦꯅꯦ ꯃꯍꯥꯛꯅ ꯅꯣꯡꯃꯩ ꯍꯨꯔꯥꯜꯂꯤꯕꯁꯦ ꯍꯥꯏꯗꯨꯅ ꯔꯃꯟꯅ ꯍꯥꯏꯔꯛꯂꯝꯃꯤ꯫ ꯃꯐꯝ ꯑꯗꯨꯗ ꯒꯧꯇꯝ ꯂꯥꯛꯇꯨꯅ, "ꯄ꯭ꯔꯕꯜ, ꯅꯪ ꯃꯐꯝ ꯑꯗꯨꯗ ꯂꯥꯛꯇ꯭ꯔꯒꯁꯨ ꯌꯥꯒꯅꯤ" ꯍꯥꯏꯗꯨꯅ ꯍꯥꯏꯔꯛꯏ꯫ ꯃꯗꯨꯗ ꯄ꯭ꯔꯕꯜꯅ ꯗꯕꯜ ꯃꯤꯅꯤꯡ ꯑꯣꯏꯅ ꯍꯥꯏꯔꯛꯏ, "ꯑꯩ ꯃꯐꯝ ꯑꯗꯨꯗ ꯂꯥꯛꯄ ꯄꯥꯝꯃꯤ꯫ ꯄꯨꯂꯤꯁꯃꯦꯟ ꯑꯃꯅ ꯀꯔꯝ ꯍꯥꯏꯅ ꯀ꯭ꯔꯤꯃꯤꯅꯦꯜ ꯑꯣꯏꯔꯛꯀꯦ ꯍꯥꯏꯕꯗꯣ ꯑꯩꯁꯨ ꯃꯤꯠꯅ ꯌꯦꯡꯅꯤꯡꯏ" ꯍꯥꯏꯗꯨꯅ ꯒꯧꯇꯝꯗ ꯍꯥꯏꯔꯝꯃꯤ꯫ ꯃꯐꯝ ꯑꯗꯨꯗ ꯔꯥꯖꯤꯕ ꯂꯥꯛꯂꯝꯃꯤ, ꯑꯗꯨꯒ ꯃꯈꯣꯏꯗꯤ ꯃꯤꯁꯟ ꯑꯗꯨꯒꯤ ꯆꯠꯅꯕꯒꯤꯗꯃꯛꯇ ꯁꯦꯝ ꯁꯥꯗꯨꯅ ꯂꯩꯔꯝꯃꯤ꯫ ꯔꯥꯖꯤꯕꯅ ꯕꯣꯁ ꯑꯗꯨꯒ ꯋꯥꯔꯤ ꯁꯥꯟꯅꯕ ꯄꯥꯝꯃꯦ ꯍꯥꯏꯗꯨꯅ ꯍꯥꯏꯔꯛꯄ ꯃꯇꯝꯗ, "ꯑꯩꯗꯤ ꯆꯠꯇꯕ ꯌꯥꯗ꯭ꯔꯦ, ꯀꯣꯟꯅ ꯁꯥꯟꯅꯔꯁꯤ" ꯍꯥꯏꯗꯨꯅ ꯍꯥꯏ꯫ ꯔꯥꯖꯤꯕꯅ ꯍꯥꯏꯔꯛꯏ, "ꯑꯩ ꯑꯗꯣꯝꯕꯨ ꯉꯥꯏꯔꯁꯨ ꯌꯥꯒꯅꯤ" ꯍꯥꯏꯗꯨꯅ ꯍꯥꯏꯔꯛꯏ꯫ ꯃꯗꯨꯗ ꯔꯃꯟꯅ "ꯑꯩ ꯃꯥꯒ ꯋꯥꯔꯤ ꯁꯥꯟꯅꯒꯦ" ꯍꯥꯏꯗꯨꯅ ꯔꯥꯖꯤꯕꯄꯨ ꯃꯐꯝ ꯑꯗꯨꯗ ꯀꯧꯁꯤꯜꯂꯝꯃꯤ꯫ ꯒꯧꯇꯝꯅ ꯊꯥꯅꯈꯤꯕ ꯃꯐꯝ ꯑꯗꯨꯗ ꯔꯨꯗ꯭ꯔꯕꯨ ꯉꯥꯏꯗꯨꯅ ꯂꯩꯔꯝꯃꯤ꯫ ꯕꯤꯜꯗꯤꯡꯁꯤꯡꯒꯤ ꯃꯊꯛꯇ ꯁꯥꯔꯞ ꯁꯨꯇꯔꯁꯤꯡ ꯁ꯭ꯅꯥꯏꯄꯔ ꯄꯥꯏꯗꯨꯅ ꯉꯥꯏꯗꯨꯅ ꯂꯩ꯫ ꯑꯀꯣꯏꯕ ꯑꯗꯨ ꯇꯦꯛꯇꯤꯀꯦꯜ ꯇꯤꯝ ꯉꯥꯛꯇꯅꯤ꯫ ꯃꯤ ꯑꯃꯕꯨ ꯐꯥꯅꯕꯒꯤꯗꯃꯛꯇ ꯇꯦꯛꯇꯤꯀꯦꯜ ꯇꯤꯝ ꯃꯌꯥꯝ ꯑꯃꯅꯤ ꯂꯩꯔꯤꯕꯁꯤ꯫ ꯃꯐꯝ ꯑꯗꯨꯗ ꯒꯧꯇꯝꯗ ꯔꯨꯗ꯭ꯔ ꯂꯥꯛꯑꯦ ꯍꯥꯏꯗꯨꯅ ꯃꯍꯥꯛꯀꯤ ꯕꯣꯁ ꯑꯗꯨꯅ ꯍꯥꯏꯔꯛꯈꯤ꯫ ꯒꯧꯇꯝ ꯑꯗꯨ ꯃꯥꯏꯀ꯭ꯔꯣꯐꯣꯟ ꯌꯥꯎꯕꯅꯤꯅ ꯔꯨꯗ꯭ꯔꯒ ꯊꯦꯡꯅꯕ ꯃꯇꯝꯗ, "ꯅꯪ ꯃꯐꯝ ꯑꯁꯤꯗ ꯂꯥꯛꯄꯁꯤ ꯌꯥꯝꯅ ꯐꯔꯦ꯫ ꯑꯩꯅ ꯎꯅꯕ ꯂꯥꯛꯂꯤꯕꯁꯦ ꯑꯩꯒꯤ ꯃꯔꯨꯞ ꯑꯃꯒꯅꯤ, ꯀ꯭ꯔꯤꯃꯤꯅꯦꯜ ꯑꯃꯒ ꯅꯠꯇꯦ" ꯍꯥꯏꯗꯨꯅ ꯍꯥꯏꯔꯛꯏ꯫ ꯔꯨꯗ꯭ꯔꯅ ꯍꯥꯏꯔꯛꯏ, "ꯑꯩꯁꯨ ꯃꯔꯨꯞ ꯑꯃꯒ ꯎꯅꯕ ꯂꯥꯛꯄꯅꯤ, ꯍꯧꯖꯤꯛꯇꯤ ꯃꯍꯥꯛ ꯑꯁꯦ ꯀ꯭ꯔꯤꯃꯤꯅꯦꯜ ꯑꯣꯏꯔꯦ꯫" ꯔꯨꯗ꯭ꯔꯅ, "ꯀꯔꯤꯒꯤꯅꯣ ꯅꯪꯅ ꯑꯁꯨꯝꯅ ꯇꯧꯔꯤꯕꯁꯦ? ꯅꯪꯒꯤ ꯃꯗꯨꯒꯤ ꯊꯧꯗꯣꯛ ꯑꯗꯨꯅ ꯑꯩꯒꯤ ꯅꯨꯄꯤ ꯑꯃꯁꯨꯡ ꯑꯩꯒ ꯌꯥꯝꯅ ꯂꯨꯅ ꯇꯤꯟꯅꯖꯕ ꯏꯃꯥꯟꯅꯕꯁꯦ ꯃꯥꯡꯉꯕꯅꯤ꯫" ꯒꯧꯇꯝꯅ ꯍꯥꯏꯔꯛꯏ, "ꯑꯩꯗꯤ ꯁꯦꯂꯥꯗꯣ ꯀꯩꯗꯧꯕꯩ ꯍꯥꯠꯇꯣꯏꯅꯣ? ꯃꯍꯥꯛꯁꯦ ꯏꯃꯨꯡ ꯃꯅꯨꯡꯒꯨꯝꯕꯅꯤ꯫ ꯅꯪꯅ ꯁꯦꯂꯥ ꯑꯁꯤ ꯑꯩꯅ ꯍꯥꯠꯄ ꯃꯥꯜꯂꯒꯗꯤ ꯀꯔꯤꯒꯤꯗꯃꯛꯇꯅꯣ ꯅꯪꯅ ꯅꯣꯡꯃꯩ ꯍꯨꯔꯥꯜꯂꯤꯕꯗꯣ? ꯅꯪꯅ ꯁꯦꯂꯥꯁꯦ ꯍꯥꯠꯄ ꯅꯠꯇ꯭ꯔꯒꯗꯤ ꯅꯪꯒꯤ ꯃꯥꯌꯣꯛꯇ ꯑꯁꯨꯛ ꯌꯥꯝꯂꯕ ꯑꯦꯚꯤꯗꯦꯟꯁ ꯃꯌꯥꯝ ꯑꯃ ꯂꯩꯁꯤꯅ ꯀꯝꯗꯧꯕ?" ꯒꯧꯇꯝꯅ ꯍꯥꯏꯔꯛꯏ, "ꯁꯔꯦꯟꯗꯔ ꯇꯧꯊꯣꯛꯑꯣ ꯔꯨꯗ꯭ꯔ, ꯌꯨꯅꯤꯠ ꯄꯨꯝꯕꯁꯦ ꯅꯪꯒꯤ ꯃꯇꯦꯡ ꯄꯥꯡꯅꯕꯒꯤꯗꯃꯛꯇ ꯂꯩꯔꯤꯕꯅꯤ꯫ ꯑꯩꯈꯣꯏꯅ ꯅꯪꯁꯦ ꯅꯥꯔꯤꯕꯅꯤ ꯍꯥꯏꯗꯨꯅ ꯍꯥꯏꯒꯅꯤ, ꯅꯪꯁꯦ ꯃꯦꯟꯇꯦꯜ ꯀꯟꯗꯤꯁꯟ ꯕꯦꯔꯥ ꯂꯩ ꯍꯥꯏꯗꯨꯅ ꯈꯨꯝꯒꯅꯤ" ꯍꯥꯏꯗꯨꯅ ꯍꯥꯏꯔꯛꯏ꯫ ꯒꯧꯇꯝꯅ ꯍꯥꯏꯔꯛꯏ, "ꯑꯩ ꯃꯐꯝ ꯑꯁꯤꯗ ꯅꯪꯕꯨ ꯀꯟꯕ ꯂꯥꯛꯄꯅꯤ꯫" ꯔꯨꯗ꯭ꯔꯅ ꯑꯃꯨꯛ ꯍꯥꯏꯔꯛꯏ, "ꯅꯪꯅ ꯃꯐꯝ ꯑꯁꯤꯗ ꯂꯥꯛꯂꯤꯕꯁꯦ ꯑꯩꯉꯣꯟꯗꯒꯤ ꯅꯪꯕꯨ ꯅꯁꯥꯅ ꯀꯟꯖꯅꯕꯒꯤꯗꯃꯛꯇ ꯂꯥꯛꯄꯅꯤ꯫" ꯔꯨꯗ꯭ꯔꯅ ꯁ꯭ꯅꯥꯏꯄꯔꯗ ꯑꯣꯟꯁꯤꯜꯂꯒ, "ꯕꯣꯁ, ꯂꯣꯏꯔꯦꯗꯅ, ꯑꯩꯒꯤ ꯇꯦꯛꯇꯤꯛꯁꯦ ꯑꯩꯉꯣꯟꯗ ꯑꯣꯏꯅ ꯁꯤꯖꯤꯟꯅꯔꯕ꯭ꯔꯥ?" ꯔꯨꯗ꯭ꯔꯅ ꯒꯧꯇꯝꯗ ꯆꯪꯁꯤꯜꯂꯗꯨꯅ ꯃꯥꯏꯀ꯭ꯔꯣꯐꯣꯟꯗ ꯇꯥꯗꯅꯕꯒꯤ ꯃꯑꯣꯡꯗ ꯃꯅꯥꯀꯣꯡꯗ ꯍꯥꯏꯔꯝꯃꯤ, "ꯅꯪꯁꯦ ꯃꯐꯝ ꯑꯁꯤꯗ ꯃꯌꯥꯝ ꯄꯨꯝꯅꯃꯛ ꯑꯁꯤ ꯂꯩꯇꯥꯔꯒꯁꯨ ꯂꯥꯛꯏꯕꯁꯤ ꯃꯔꯝꯁꯦ ꯀꯔꯤꯒꯤꯅꯣ ꯈꯪꯕ꯭ꯔꯥ? ꯅꯪꯕꯨ ꯅꯪꯒꯤ ꯂꯣꯀꯔꯗꯒꯤ ꯊꯥꯞꯅ ꯄꯨꯔꯛꯅꯕꯒꯤꯗꯃꯛꯇꯅꯤ꯫ ꯁꯣꯝ ꯅꯥꯀꯟꯗꯗꯤ ꯃꯈꯣꯏꯒꯤ ꯕꯣꯁ ꯑꯗꯨ ꯀꯔꯤꯝꯇ ꯇꯥꯗ꯭ꯔꯦ ꯍꯥꯏꯗꯨꯅ ꯍꯥꯏꯔꯝꯃꯤ꯫ ꯔꯨꯗ꯭ꯔꯅ ꯒꯧꯇꯝꯗ ꯍꯥꯏꯔꯛꯏ, "ꯗꯥꯏꯃꯟꯁꯤꯡ ꯑꯗꯣ ꯃꯐꯝ ꯑꯗꯨꯗ ꯊꯝꯕ ꯅꯠꯇ꯭ꯔꯥ? ꯁꯣꯔꯦ, ꯁꯣꯔꯦ, ꯊꯝꯃꯝꯕ ꯅꯠꯇ꯭ꯔꯥ?" ꯍꯥꯏꯗꯨꯅ ꯍꯥꯏꯔꯛꯏ꯫ "ꯅꯪꯅ ꯇꯧꯅꯤꯡꯉꯤꯕ ꯗ꯭ꯔꯃꯥ ꯈꯨꯗꯤꯡꯃꯛ ꯑꯗꯨ ꯑꯗꯨꯝ ꯇꯧ, ꯀꯩꯁꯨ ꯀꯥꯏꯗꯦ" ꯍꯥꯏꯗꯨꯅ ꯍꯥꯏꯔꯛꯏ꯫ ꯒꯧꯇꯝꯁꯨ ꯔꯨꯗ꯭ꯔꯒꯤ ꯃꯅꯥꯗ ꯆꯪꯁꯤꯜꯂꯗꯨꯅ ꯍꯥꯏꯔꯛꯏ꯫ ꯒꯧꯇꯝꯅ ꯔꯨꯗ꯭ꯔꯕꯨ ꯁꯥꯎꯍꯜꯂꯒ ꯃꯉꯣꯟꯗ ꯑꯦꯇꯦꯛ ꯇꯧꯔꯛꯅꯕꯒꯤꯗꯃꯛꯇ, "ꯁꯩꯂꯥ ꯑꯁꯦ ꯁꯤꯔꯝꯗꯥꯏ ꯃꯇꯝꯗ ꯅꯪꯒꯤ ꯅꯃꯤꯡ ꯄꯜꯂꯒ ꯀꯣꯏꯂꯥꯎ ꯂꯥꯎꯖꯕꯅꯤ꯫" ꯒꯧꯇꯝꯅ ꯍꯥꯏꯔꯛꯏ, "ꯇꯥꯟꯖꯥ ꯑꯗꯨꯅ ꯅꯪꯁꯨ ꯍꯥꯟꯅ ꯍꯥꯟꯅ ꯍꯥꯃꯨ ꯍꯥꯃꯨꯗꯧꯅ ꯃꯥꯒꯤꯗꯃꯛꯇ ꯃꯐꯝ ꯑꯗꯨꯗ ꯂꯩꯇꯦ꯫ ꯃꯥꯅ ꯅꯪꯒꯤ ꯅꯃꯤꯡ ꯄꯜꯂꯒ ꯀꯣꯏꯂꯥꯎ ꯂꯥꯎꯖꯩ" ꯍꯥꯏꯕ ꯋꯥꯍꯩ ꯑꯗꯨ ꯍꯦꯛ ꯇꯥꯕ ꯃꯇꯝꯗ ꯔꯨꯗ꯭ꯔꯅ ꯒꯧꯇꯝꯒꯤ ꯒꯂꯥ ꯄꯥꯏꯗꯨꯅ ꯃꯦꯠꯂꯝꯃꯤ꯫ ꯔꯨꯗ꯭ꯔꯅ ꯒꯧꯇꯝꯗ ꯀꯤꯟꯅ ꯊꯤꯜꯂꯝꯃꯤ꯫ ꯃꯑꯣꯡ ꯑꯗꯨ ꯎꯕ ꯃꯇꯝꯗ ꯅꯣꯡꯃꯩ ꯀꯥꯞꯂꯒꯦ ꯍꯥꯏꯗꯨꯅ ꯃꯍꯥꯛꯀꯤ ꯕꯣꯁ ꯑꯗꯨꯗꯒꯤ ꯇꯦꯛꯇꯤꯀꯦꯜ ꯇꯤꯝꯁꯤꯡ ꯑꯗꯨꯅ ꯑꯣꯔꯗꯔ ꯂꯧꯔꯝꯃꯤ꯫ ꯃꯍꯥꯛꯀꯤ ꯕꯣꯁ ꯑꯗꯨꯅ ꯀꯥꯞꯂꯣ ꯍꯥꯏꯗꯨꯅ ꯑꯣꯔꯗꯔ ꯄꯤꯔꯝꯃꯤ꯫ ꯇꯥꯟꯖꯥ ꯑꯗꯨꯗ ꯄ꯭ꯔꯕꯜꯅ ꯁ꯭ꯅꯥꯏꯄꯔ ꯀꯥꯞꯀꯗꯧꯔꯤꯕ ꯅꯨꯄꯥ ꯑꯗꯨꯗ ꯏꯟꯊꯨꯔꯗꯨꯅ ꯁ꯭ꯅꯥꯏꯄꯔ ꯑꯗꯨ ꯃꯤꯁ ꯐꯥꯌꯔ ꯇꯧꯍꯟꯈꯤ꯫ ꯄ꯭ꯔꯕꯜꯒꯤ ꯊꯧꯑꯣꯡ ꯑꯗꯨꯗ ꯔꯨꯗ꯭ꯔꯒꯤ ꯕꯣꯁ ꯑꯗꯨꯅ ꯄ꯭ꯔꯕꯜꯗ ꯑꯀꯥꯝꯄꯦꯠ ꯉꯥꯡꯂꯝꯃꯤ꯫ ꯇꯥꯟꯖꯥ ꯑꯗꯨ ꯌꯦꯡꯂꯗꯨꯅ ꯔꯨꯗ꯭ꯔ ꯑꯗꯨ ꯈꯣꯡꯅ ꯆꯦꯟꯈꯤꯔꯝꯃꯤ꯫ ꯔꯨꯗ꯭ꯔ ꯍꯥꯠꯅꯕꯒꯤꯗꯃꯛꯇ ꯄꯨꯔꯛꯄ ꯒꯧꯇꯝ ꯑꯗꯨ ꯔꯨꯗ꯭ꯔꯅ ꯆꯦꯟꯈꯤꯕ ꯃꯇꯧ ꯑꯗꯨ ꯎꯕ ꯃꯇꯝꯗ ꯒꯧꯇꯝ ꯃꯊꯥ ꯁꯥꯕꯅ ꯂꯣꯏꯔꯝꯃꯤ꯫ ꯄ꯭ꯔꯕꯜꯒꯤ ꯕꯣꯁ ꯑꯗꯨꯅ ꯄ꯭ꯔꯕꯜꯕꯨ ꯐꯥꯅꯕꯒꯤꯗꯃꯛꯇ ꯃꯍꯥꯛꯀꯤ ꯇꯦꯛꯇꯤꯀꯦꯜ ꯇꯤꯝꯁꯤꯡ ꯑꯗꯨꯗ ꯑꯣꯔꯗꯔ ꯄꯤꯔꯝꯃꯤ꯫ ꯁꯣꯝ ꯅꯥꯀꯟꯗꯗꯤ ꯑꯥꯂꯤꯌꯥꯅ ꯒꯥꯔꯤ ꯑꯃ ꯈꯥꯝꯂꯗꯨꯅ ꯔꯨꯗ꯭ꯔꯕꯨ ꯉꯥꯏꯗꯨꯅ ꯂꯩꯔꯝꯃꯤ꯫ ꯑꯥꯂꯤꯌꯥꯅ ꯔꯨꯗ꯭ꯔꯕꯨ ꯒꯥꯔꯤ ꯑꯗꯨꯒꯤ ꯃꯅꯤꯡꯗ ꯍꯥꯞꯆꯤꯜꯂꯗꯨꯅ ꯒꯥꯔꯤ ꯑꯗꯨꯕꯨ ꯊꯧꯗꯨꯅ ꯆꯠꯈꯤꯔꯝꯃꯤ꯫ ꯑꯥꯂꯤꯌꯥꯅ ꯍꯥꯏꯔꯛꯏ, "ꯅꯪꯒꯤ ꯅꯃꯥꯟꯅꯕꯗꯨꯅ ꯇꯧꯔꯛꯏꯕ ꯃꯑꯣꯡ ꯑꯗꯨꯗꯤ ꯌꯥꯝꯅ ꯐꯖꯕ ꯃꯑꯣꯡꯅꯤꯅꯦ꯫" ꯋꯥꯍꯩ ꯑꯗꯨ ꯇꯥꯕ ꯃꯇꯝꯗ ꯔꯨꯗ꯭ꯔꯅ ꯃꯔꯨꯞ ꯑꯃꯅ ꯑꯃꯨꯛ ꯀꯟꯕꯤꯔꯛꯄꯅꯤ꯫ ꯔꯥꯖꯤꯞꯁꯨ ꯔꯃꯟꯒ ꯑꯣꯐꯤꯁ ꯑꯗꯨꯗ ꯃꯍꯥꯛꯀꯤ ꯕꯣꯁ ꯑꯗꯨꯕꯨ ꯉꯥꯏꯗꯨꯅ ꯂꯩꯕ ꯁꯥꯔꯝꯃꯤ꯫ ꯔꯃꯟꯅ ꯍꯥꯏꯔꯛꯏ, "ꯀꯔꯤꯒꯨꯝꯕ ꯅꯪꯁꯨ ꯉꯥꯏꯍꯥꯛꯇꯪ ꯔꯨꯗ꯭ꯔꯒꯤ ꯃꯦꯟꯇꯦꯜ ꯁ꯭ꯇꯦꯠꯀꯤ ꯃꯇꯥꯡ ꯑꯁꯤꯗ ꯋꯥ ꯈꯔ ꯍꯥꯏꯇꯥꯔꯒꯗꯤ ꯀꯦꯁ ꯑꯁꯤ ꯁꯣꯜꯕ ꯇꯧꯕꯗ ꯑꯩꯈꯣꯏꯗ ꯃꯇꯦꯡ ꯄꯥꯡꯒꯅꯤ꯫" ꯔꯥꯖꯤꯞꯅ ꯋꯥꯁꯔꯨꯝ ꯆꯪꯒꯦ ꯍꯥꯏꯔꯗꯨꯅ ꯃꯍꯥꯛꯅ ꯒꯧꯇꯝꯒꯤ ꯂꯣꯀꯔ ꯇꯝꯅ ꯂꯥꯛꯂꯝꯃꯤ꯫ ꯁꯣꯝꯗꯗꯤ ꯒꯧꯇꯝꯅ ꯄ꯭ꯔꯕꯜꯅ ꯈꯜꯂꯤꯕ ꯑꯁꯤ ꯀꯔꯤꯅꯣ ꯍꯥꯏꯗꯨꯅ ꯏꯁꯧ ꯂꯥꯡꯗꯨꯅ ꯂꯥꯛꯂꯝꯃꯤ꯫ ꯔꯨꯗ꯭ꯔꯒꯤ ꯕꯣꯁ ꯑꯗꯨꯅ ꯍꯥꯏꯔꯛꯏ, "ꯄ꯭ꯔꯕꯜꯒꯤ ꯀꯦꯔꯤꯌꯔ ꯑꯁꯤꯗꯤ ꯂꯣꯏꯔꯕꯅꯤ꯫ ꯑꯩꯈꯣꯏꯁꯨ ꯃꯍꯥꯛꯀꯤ ꯃꯔꯝꯗ ꯊꯦꯡꯅ ꯈꯪꯉꯛꯄꯅꯤ꯫" ꯁꯣꯝ ꯅꯥꯀꯟꯗꯗꯤ ꯒꯧꯇꯝꯁꯨ ꯏꯁꯧ ꯂꯥꯡꯂꯗꯨꯅ ꯒꯥꯔꯤꯗꯨ ꯊꯨꯅ ꯌꯥꯡꯅ ꯊꯧꯅꯕꯒꯤꯗꯃꯛꯇ ꯍꯥꯏꯔꯝꯃꯤ꯫ ꯕꯣꯁ ꯑꯗꯨꯅ, "ꯒꯧꯇꯝ, ꯅꯪ ꯀꯩꯗꯧꯔꯦ?" ꯍꯥꯏꯗꯨꯅ ꯍꯪꯉꯤ꯫ ꯑꯗꯨꯕꯨ ꯔꯨꯗ꯭ꯔꯒꯤ ꯉꯁꯥꯏꯒꯤ ꯊꯧꯑꯣꯡ ꯑꯗꯨꯗ ꯑꯩ ꯃꯊꯥ ꯈꯔ ꯁꯥꯕꯩꯅꯤ ꯍꯥꯏꯗꯨꯅ ꯈꯨꯝꯃꯛꯏ꯫ ꯔꯨꯗ꯭ꯔꯅ ꯔꯥꯖꯤꯞꯇ ꯂꯣꯀꯔꯒꯤ ꯀꯣꯗ ꯅꯝꯕꯔꯁꯤꯡ ꯑꯗꯨ ꯄꯤꯔꯛꯄꯅꯤꯅ ꯃꯍꯥꯛꯅ ꯂꯥꯏꯅ ꯆꯪꯕ ꯉꯝꯃꯝꯃꯤ꯫ ꯁꯣꯝ ꯅꯥꯀꯟꯗꯗꯤ ꯒꯧꯇꯝ ꯑꯗꯨꯗꯤ ꯗꯥꯏꯃꯟ ꯃꯥꯡꯈ꯭ꯔꯦ ꯍꯥꯏꯕ ꯗꯥꯏꯃꯟ ꯑꯗꯨ ꯂꯩꯔꯝꯒꯗ꯭ꯔꯥ ꯂꯩꯔꯝꯃꯣꯏꯗ꯭ꯔꯥ ꯍꯥꯏꯗꯨꯅ ꯄꯥꯈꯠꯄꯅ ꯃꯍꯥꯛ ꯃꯍꯥꯛꯀꯤ ꯂꯣꯀꯔ ꯇꯝꯅ ꯂꯥꯛꯅꯤꯡꯕꯅꯤ꯫ ꯃꯍꯥꯛꯀꯤ ꯕꯣꯁ ꯑꯗꯨꯅ ꯃꯍꯥꯛꯄꯨ "ꯅꯪꯗꯤ ꯃꯌꯥꯝꯒ ꯃꯥꯟꯅꯗꯕ ꯑꯁꯦꯡꯕ ꯊꯃꯣꯏ ꯁꯦꯡꯕ ꯑꯣꯐꯤꯁꯥꯔꯅꯤ" ꯍꯥꯏꯗꯨꯅ ꯍꯥꯏꯔꯛꯏ꯫ ꯒꯧꯇꯝꯁꯨ ꯍꯥꯊꯨ ꯍꯥꯊꯨ ꯃꯥꯒꯤ ꯂꯣꯀꯔ ꯇꯥꯟꯅ ꯂꯥꯛꯂꯝꯃꯤ꯫ ꯄ꯭ꯔꯕꯜꯁꯨ ꯃꯈꯣꯏꯒꯤ ꯇꯤꯝꯗ ꯐꯥꯗꯨꯅ ꯃꯐꯝ ꯑꯗꯨꯗ ꯄꯣꯔꯛꯏ꯫ ꯔꯥꯖꯤꯞꯅ ꯇꯟꯖꯥ ꯌꯦꯡꯂꯗꯨꯅ ꯒꯧꯇꯝꯒꯤ ꯂꯣꯀꯔꯗ ꯌꯥꯎꯔꯤꯕ ꯗꯥꯏꯃꯟ ꯑꯗꯨ ꯂꯧꯊꯣꯛꯂꯝꯃꯤ꯫ ꯃꯍꯥꯛꯅ ꯍꯦꯛ ꯊꯣꯛꯂꯛꯄ ꯃꯇꯝꯗ ꯒꯧꯇꯝꯁꯨ ꯃꯐꯝ ꯑꯗꯨꯗ ꯆꯪꯉꯛꯄ ꯊꯦꯡꯅꯔꯝꯃꯤ꯫ ꯒꯧꯇꯝꯅ ꯔꯥꯖꯤꯞꯇ ꯁꯦꯅꯥ ꯁꯤꯈꯤꯕꯁꯤ ꯅꯨꯡꯉꯥꯏꯇꯦ ꯍꯥꯏꯔꯝꯗꯨꯅ ꯃꯍꯥꯛꯀꯤ ꯂꯣꯀꯔ ꯇꯝꯅ ꯆꯦꯟꯁꯤꯜꯂꯛꯇꯨꯅ ꯂꯣꯀꯔ ꯑꯗꯨ ꯍꯥꯡꯕ ꯃꯇꯝꯗꯗꯤ ꯗꯥꯏꯃꯟ ꯑꯗꯨ ꯂꯩꯔꯝꯗ꯭ꯔꯦ꯫ ꯃꯍꯥꯛꯅ ꯔꯥꯖꯤꯞ ꯊꯣꯛꯈꯤꯕ ꯑꯗꯨ ꯆꯤꯡꯅꯔꯝꯃꯤ꯫ ꯔꯥꯖꯤꯞꯅ ꯊꯣꯛꯂꯛꯄ ꯃꯇꯝꯗ ꯔꯃꯟꯗ ꯆꯠꯂꯒꯦ ꯍꯥꯏꯕ ꯃꯇꯝꯗ, "ꯅꯪꯒꯤ ꯁꯦꯀ꯭ꯌꯨꯔꯤꯇꯤꯒꯤꯗꯃꯛꯇ ꯑꯩ ꯑꯦꯔꯦꯟꯖ ꯇꯧꯒꯅꯤ, ꯀꯩꯁꯨ ꯋꯥꯒꯅꯨ, ꯔꯨꯗ꯭ꯔꯗꯨ ꯑꯩꯈꯣꯏꯅ ꯐꯥꯒꯅꯤ" ꯍꯥꯏꯗꯨꯅ ꯍꯥꯏꯔꯛꯏ꯫ ꯔꯥꯖꯤꯞꯅ ꯒꯧꯇꯝ ꯊꯣꯛꯂꯛꯄ ꯎꯕ ꯃꯇꯝꯗ, "ꯁꯦꯀ꯭ꯌꯨꯔꯤꯇꯤ ꯗꯤꯇꯦꯜꯁꯀꯤꯗꯃꯛꯇ ꯀꯔꯤꯝꯇ ꯗꯔꯀꯥꯔ ꯑꯣꯏꯔꯔꯣꯏ, ꯑꯩꯈꯣꯏ ꯑꯅꯤ ꯒꯥꯔꯤ ꯐꯥꯎꯕꯗꯪ ꯆꯠꯃꯤꯟꯅꯔꯒ ꯂꯣꯏꯔꯦ" ꯍꯥꯏꯗꯨꯅ ꯔꯥꯖꯤꯞꯅ ꯔꯃꯟꯗ ꯍꯥꯏꯔꯝꯃꯤ꯫ ꯔꯃꯟꯁꯨ "ꯍꯣꯏ, ꯐꯔꯦ" ꯍꯥꯏꯗꯨꯅ ꯔꯥꯖꯤꯞꯀ ꯊꯣꯛꯃꯤꯟꯅꯔꯛꯏ꯫ ꯒꯧꯇꯝꯁꯨ ꯔꯥꯖꯤꯞꯅ ꯆꯠꯂꯤꯕ ꯑꯗꯨ ꯇꯨꯃꯤꯟꯅ ꯀꯣꯏꯇꯥꯟ ꯇꯥꯟꯅꯖꯔꯛꯏ꯫ ꯒꯧꯇꯝꯅ ꯃꯈꯣꯏꯒꯤ ꯄꯨꯂꯤꯁꯀꯤ ꯗꯦꯇꯥꯕꯦꯁꯇ ꯔꯥꯖꯤꯞꯀꯤ ꯃꯔꯝꯗ ꯊꯤꯔꯗꯨꯅ ꯔꯥꯖꯤꯞꯀꯤ ꯐꯣꯟ ꯅꯝꯕꯔ ꯊꯤꯔꯕ ꯃꯇꯨꯡꯗ ꯃꯍꯥꯛꯀꯤ ꯅꯝꯕꯔ ꯑꯗꯨ ꯇ꯭ꯔꯦꯁ ꯇꯧꯅꯕꯒꯤꯗꯃꯛꯇ ꯃꯈꯣꯏꯒꯤ ꯑꯣꯐꯤꯁꯥꯔ ꯑꯃꯗ ꯍꯥꯏꯔꯝꯃꯤ꯫ ꯔꯥꯖꯤꯞꯁꯨ ꯍꯥꯊꯨ ꯍꯥꯊꯨ ꯒꯥꯔꯤ ꯊꯧꯗꯨꯅ ꯆꯠꯈꯤ꯫ ꯒꯧꯇꯝꯁꯨ ꯔꯥꯖꯤꯞꯀꯤ ꯃꯇꯨꯡ ꯀꯨꯏꯟ ꯏꯟꯅꯔꯝꯃꯤ꯫ ꯒꯧꯇꯝ ꯑꯟꯑꯣꯐꯤꯁꯤꯌꯦꯜ ꯑꯣꯏꯕ ꯅꯣꯡꯃꯩ ꯑꯃ ꯄꯥꯏꯗꯨꯅ ꯔꯥꯖꯤꯞ ꯇꯥꯟꯅꯔꯛꯈꯤ꯫ ꯔꯃꯟꯅ JKꯒꯤ ꯐꯥꯏꯜ ꯌꯦꯡꯂꯗꯨꯅ ꯄꯨꯝꯅꯃꯛ ꯑꯁꯦ ꯃꯔꯤ ꯂꯣꯏꯅ ꯂꯩꯅꯔꯝꯒꯗꯕ ꯃꯥꯜꯂꯦ ꯍꯥꯏꯗꯨꯅ ꯈꯜꯂꯝꯃꯤ꯫ ꯔꯃꯟꯅ ꯄ꯭ꯔꯕꯜꯗ ꯏꯟꯇ꯭ꯔꯣꯒꯦꯁꯟ ꯆꯠꯊꯔꯗꯨꯅ, "ꯅꯪ ꯄꯨꯂꯤꯁꯇ ꯆꯪꯅꯤꯡꯉꯛꯄꯁꯦ ꯀꯔꯝ ꯀꯥꯟꯗꯒꯤ ꯆꯪꯅꯤꯡꯉꯛꯄꯅꯣ?" ꯍꯥꯏꯗꯨꯅ ꯍꯪꯂꯝꯃꯤ꯫ ꯄ꯭ꯔꯕꯜꯅ ꯍꯥꯏꯔꯛꯏ, "ꯑꯉꯥꯡ ꯑꯣꯏꯔꯤꯉꯩꯗꯒꯤꯅꯤ꯫ ꯀꯔꯤꯒꯤꯅꯣ ꯄꯨꯂꯤꯁ ꯄꯥꯝꯂꯤꯕꯁꯦ?" ꯍꯥꯏꯗꯨꯅ ꯍꯥꯏꯕ ꯃꯇꯝꯗ, "ꯍꯧꯖꯤꯛꯇꯤ ꯃꯗꯨ ꯍꯪꯗꯨꯅ ꯀꯔꯤ ꯀꯥꯟꯅꯗꯣꯏꯅꯣ?" ꯍꯥꯏꯗꯨꯅ ꯄ꯭ꯔꯕꯜꯅ ꯈꯨꯝꯂꯛꯏ꯫ "ꯅꯆꯤꯟ ꯅꯅꯥꯎ ꯃꯌꯥꯝꯗ ꯅꯪꯅ ꯑꯍꯟ ꯅꯠꯇ꯭ꯔꯥ?" ꯍꯥꯏꯗꯨꯅ ꯔꯃꯟꯅ ꯍꯪꯉꯛꯏ꯫ "ꯅꯪ ꯐꯦꯃꯤꯂꯤ ꯑꯗꯨꯗ ꯌꯥꯝꯅ ꯏꯝꯄꯣꯔꯇꯦꯟ ꯑꯣꯏꯕ ꯃꯤ ꯑꯣꯏꯔꯝꯒꯅꯤ꯫ ꯑꯗꯨ ꯑꯣꯏꯇꯥꯔꯒꯗꯤ ꯀꯔꯤꯒꯤꯅꯣ ꯅꯪꯅ ꯑꯁꯨꯝꯅ ꯇꯧꯔꯤꯕꯗꯤ?" ꯍꯥꯏꯗꯨꯅ ꯍꯪꯂꯝꯃꯤ꯫ ꯒꯧꯇꯝꯁꯨ ꯔꯥꯖꯤꯞꯀꯤ ꯐꯣꯟ ꯑꯗꯨ ꯇ꯭ꯔꯦꯁ ꯇꯧꯔꯕ ꯃꯇꯨꯡꯗ ꯔꯥꯖꯤꯞꯀꯤ ꯒꯥꯔꯤ ꯑꯗꯨꯕꯨ ꯀꯣꯏꯇꯥꯟ ꯇꯥꯟꯅꯔꯛꯇꯨꯅ ꯃꯐꯝ ꯑꯃꯗ ꯊꯨꯡꯂꯔꯝꯃꯤ꯫ ꯁꯣꯝ ꯅꯥꯀꯟꯗꯗꯤ ꯔꯃꯟꯅ ꯄ꯭ꯔꯕꯜꯗ ꯀꯔꯤꯒꯤꯗꯃꯛꯇ ꯇꯧꯔꯤꯕꯅꯣ ꯍꯥꯏꯗꯨꯅ ꯅꯝꯍꯪ ꯍꯪꯂꯝꯃꯤ꯫ "ꯀꯔꯤꯅꯣ ꯅꯪꯅ ꯇꯨꯃꯤꯟꯅ ꯂꯩꯔꯤꯕꯁꯦ? ꯅꯪꯒꯤ ꯍꯧꯖꯤꯛ ꯃꯥꯡꯒꯗꯧꯕ ꯀꯔꯤ ꯂꯩꯔꯤ? ꯅꯪꯒꯤ ꯏꯃꯨꯡ ꯃꯅꯨꯡꯒꯤ ꯏꯖꯠꯁꯨ ꯂꯣꯏꯅ ꯃꯥꯡꯂꯕꯅꯤ꯫ ꯅꯪꯒꯤ ꯊꯕꯛ ꯑꯗꯨꯁꯨ ꯇꯠꯂꯦ꯫" ꯔꯃꯟꯅ ꯍꯥꯏꯔꯛꯏ, "ꯀꯔꯤꯒꯤꯗꯃꯛꯇꯅꯣ ꯅꯪꯅ ꯃꯤ ꯑꯃꯒꯤꯗꯃꯛꯇ ꯃꯁꯤ ꯂꯣꯏꯅ ꯍꯨꯟꯗꯣꯛꯂꯤꯕ ꯑꯁꯦ? ꯃꯁꯤꯗ ꯀꯔꯤꯒꯨꯝꯕ ꯈꯔꯗꯤ ꯂꯩꯔꯝꯗꯧ ꯃꯥꯜꯂꯦ ꯑꯩꯅ ꯎꯕ ꯐꯪꯗꯕ꯫ ꯑꯗꯨꯕꯨ ꯑꯩꯅ ꯃꯁꯤ ꯎꯕ ꯄꯥꯝꯃꯤ꯫" ꯔꯥꯖꯤꯞꯀꯤ ꯃꯇꯨꯡꯗ ꯒꯧꯇꯝꯅ ꯀꯣꯏꯏꯟ ꯏꯟꯅꯔꯝꯃꯤ꯫ ꯁꯣꯝ ꯅꯥꯀꯟꯗꯗꯤ ꯄ꯭ꯔꯕꯜꯅ ꯋꯥ ꯄꯨꯝꯕ ꯑꯗꯨ ꯔꯃꯟꯗ ꯂꯣꯏꯅ ꯍꯥꯏꯗꯣꯛꯂꯗꯨꯅ ꯔꯃꯟꯅ ꯃꯍꯥꯛꯀꯤ ꯕꯣꯁꯀꯤ ꯃꯅꯥꯛꯇ ꯂꯥꯛꯇꯨꯅ DCP ꯒꯧꯇꯝꯅ ꯃꯁꯤ ꯄꯨꯝꯕ ꯑꯁꯤ ꯇꯧꯕꯅꯤ, ꯃꯍꯥꯛꯄꯨ ꯈꯥꯝꯗꯕ ꯌꯥꯔꯣꯏ ꯍꯥꯏꯗꯨꯅ ꯍꯥꯏꯔꯛꯈꯤ꯫ ꯁꯣꯝ ꯅꯥꯀꯟꯗꯗꯤ ꯋꯥꯍꯩ ꯑꯗꯨ ꯇꯥꯕ ꯃꯇꯝꯗ ꯔꯨꯗ꯭ꯔꯒꯤ ꯕꯣꯁ ꯑꯗꯨ ꯄꯨꯡꯉꯛ ꯉꯛꯈꯤꯔꯝꯃꯤ꯫ ꯑꯁꯨꯝ ꯑꯁꯨꯝ ꯂꯥꯛꯇꯨꯅ ꯒꯧꯇꯝ ꯑꯗꯨ ꯔꯨꯗ꯭ꯔꯒꯤ ꯃꯅꯥꯛꯇ ꯂꯦꯞꯂꯔꯤ꯫ ꯔꯨꯗ꯭ꯔꯅ ꯃꯐꯝ ꯑꯗꯨꯗ ꯂꯩꯔꯝꯕ ꯃꯇꯧ ꯑꯗꯨ ꯎꯕ ꯃꯇꯝꯗ ꯎꯄꯥꯏ ꯂꯩꯇ꯭ꯔꯕ ꯒꯧꯇꯝ ꯃꯊꯟꯇ ꯅꯣꯛꯆꯗꯨꯅ ꯂꯩꯔꯝꯃꯤ꯫ ꯔꯨꯗ꯭ꯔꯅ ꯒꯧꯇꯝꯗ ꯍꯪꯂꯛꯏ, "ꯃꯁꯤ ꯃꯌꯥꯝꯁꯤꯡ ꯑꯁꯦ ꯀꯔꯝ ꯀꯥꯟꯗ ꯇꯣꯛꯀꯦ ꯍꯥꯏꯕꯅꯣ? ꯅꯪꯅ ꯍꯥꯠꯂꯤꯕ ꯑꯁꯦ ꯃꯤ ꯀꯌꯥꯗꯤ ꯌꯥꯝꯃꯦ, ꯃꯤꯒꯤ ꯄꯨꯟꯁꯤ ꯀꯌꯥꯕꯨꯁꯨ ꯃꯥꯡꯍꯟꯈ꯭ꯔꯕꯅꯤ꯫ ꯀꯔꯤꯒꯤꯗꯃꯛꯇꯅꯣ ꯃꯁꯤ ꯇꯧꯔꯤꯕꯁꯦ? ꯄꯩꯁꯥꯒꯤꯗꯃꯛꯇꯔꯥ?" ꯍꯥꯏꯗꯨꯅ ꯔꯨꯗ꯭ꯔꯅ ꯒꯧꯇꯝꯗ ꯍꯪꯂꯝꯃꯤ꯫ ꯒꯧꯇꯝꯅ ꯍꯥꯏꯔꯛꯏ, "ꯔꯨꯗ꯭ꯔ, ꯅꯪꯁꯦ ꯍꯨꯒ ꯆꯞ ꯃꯥꯟꯅꯩ꯫ ꯅꯪꯒꯤ ꯅꯅꯥꯛꯇꯕꯨ ꯍꯦꯛ ꯂꯩꯕ ꯃꯤ ꯑꯁꯦ ꯑꯗꯨꯃꯛ ꯃꯥꯡꯗꯅ ꯇꯣꯛꯇꯦ꯫ ꯄꯨꯟꯁꯤ ꯆꯨꯞꯄ ꯅꯪꯒꯤꯗꯃꯛꯇ ꯑꯣꯏꯗꯕ ꯀꯌꯥ ꯉꯥꯡꯈꯤ꯫ ꯄ꯭ꯔꯕꯜꯁꯨ ꯃꯍꯥꯛꯀꯤ ꯊꯕꯛ ꯑꯗꯨ ꯇꯠꯂꯦ꯫ ꯅꯪꯒꯤ ꯅꯇꯨꯒꯤ ꯅꯨꯄꯥ ꯑꯗꯨꯅ ꯅꯪꯒꯤꯗꯃꯛꯇ ꯍꯨꯔꯥꯜꯂꯤꯕꯅꯤ꯫ ꯅꯪꯁꯦ ꯍꯨ ꯑꯣꯏꯔꯕꯁꯨ ꯌꯥꯝ ꯇꯝꯊꯤꯔꯕ ꯍꯨ ꯃꯈꯜ ꯑꯃꯅꯤ꯫" ꯔꯨꯗ꯭ꯔ ꯍꯟꯖꯤꯟ ꯍꯟꯖꯤꯟꯅ ꯒꯧꯇꯝꯗ ꯀꯩꯗꯧꯕꯒꯤ ꯇꯧꯔꯤꯕꯅꯣ ꯍꯥꯏꯗꯨꯅ ꯍꯪꯂꯝꯃꯤ꯫ ꯔꯨꯗ꯭ꯔꯅ ꯀꯤꯟ ꯑꯃꯨꯛꯇꯪ ꯊꯤꯟꯕ ꯃꯇꯝꯗ ꯒꯧꯇꯝꯒꯤ ꯅꯣꯡꯃꯩ ꯑꯗꯨ ꯂꯩꯕꯥꯛ ꯃꯈꯥꯗ ꯇꯥꯔꯝꯃꯤ꯫ ꯔꯨꯗ꯭ꯔꯅ ꯒꯧꯇꯝꯕꯨ ꯀꯔꯤꯒꯤꯅꯣ ꯀꯔꯤꯒꯤꯅꯣ ꯍꯥꯏꯗꯨꯅ ꯀꯞ ꯀꯞꯇꯨꯅ ꯐꯨꯔꯝꯃꯤ꯫ ꯃꯍꯥꯛꯀꯤ ꯄꯦꯟꯗꯕꯁꯤꯡ ꯑꯗꯣ ꯃꯍꯥꯛꯀꯤ ꯌꯥꯝꯅ ꯂꯨꯅ ꯇꯤꯟꯅꯖꯔꯤꯕ ꯃꯔꯨꯞ ꯑꯗꯨꯗ ꯍꯥꯏꯖꯕꯅꯤ ꯍꯥꯏꯗꯨꯅ ꯈꯟꯖꯕꯅꯤ, ꯑꯗꯨꯕꯨ ꯃꯔꯨꯞꯃꯛꯅ ꯃꯍꯥꯛꯇ ꯅꯝꯊꯥꯛ ꯇꯧꯔꯝꯕꯒꯤꯗꯃꯛꯇ ꯃꯍꯥꯛ ꯅꯤꯡꯉꯝꯗꯅ ꯒꯧꯇꯝꯕꯨ ꯐꯨꯈꯤ꯫ "ꯅꯪꯁꯦ ꯑꯩꯒꯤ ꯃꯔꯨꯞ ꯑꯣꯏꯔꯝꯕꯗꯥꯏꯅꯦ" ꯍꯥꯏꯗꯨꯅ ꯒꯧꯇꯝꯕꯨ ꯐꯨꯔ ꯐꯨꯔꯗꯨꯅ ꯀꯔꯤꯒꯤꯅꯣ ꯍꯪꯂꯝꯃꯤ꯫ "ꯁꯦꯂꯥꯕꯨ ꯀꯩꯗꯧꯕꯒꯤ ꯍꯥꯠꯂꯤꯕꯅꯣ?" ꯍꯥꯏꯗꯨꯅ ꯔꯨꯗ꯭ꯔꯅ ꯒꯧꯇꯝꯗ ꯍꯟꯖꯤꯟ ꯍꯟꯖꯤꯟ ꯍꯪꯂꯝꯃꯤ꯫ "ꯅꯪꯕꯨ ꯑꯩꯅ ꯊꯋꯥꯏꯗꯒꯤꯁꯨ ꯍꯦꯟꯅ ꯊꯥꯖꯈꯤꯕꯅꯤ, ꯑꯗꯨꯕꯨ ꯅꯪꯅ ꯑꯩꯉꯣꯟꯗ ꯅꯝꯊꯥꯛ ꯇꯧꯕꯤꯔꯝꯃꯤꯕꯁꯤ ꯀꯔꯤꯒꯤꯅꯣ?" ꯍꯥꯏꯗꯨꯅ ꯔꯨꯗ꯭ꯔꯅ ꯍꯪꯉꯝꯃꯤ꯫ ꯒꯧꯇꯝ ꯁꯥꯎꯔꯗꯨꯅ, "ꯔꯨꯗ꯭ꯔ, ꯅꯪꯅ ꯑꯩꯉꯣꯟꯗꯒꯤ ꯇꯥꯕ ꯄꯥꯝꯂꯤꯕꯁꯤ ꯀꯔꯤꯅꯣ? ꯁꯦꯂꯥ ꯑꯁꯦ ꯍꯥꯠꯂꯕ ꯃꯇꯨꯡꯗ ꯑꯩꯉꯣꯟꯗ ꯅꯨꯡꯉꯥꯏꯇꯕ ꯐꯥꯎꯗꯕ ꯃꯥꯟꯕ꯭ꯔꯥ? ꯑꯩ ꯌꯥꯝꯅ ꯅꯨꯡꯉꯥꯏꯈꯤꯗꯦ꯫ ꯀꯔꯤꯒꯨꯝꯕ ꯅꯨꯃꯤꯠ ꯑꯗꯨꯗ ꯑꯩꯅ ꯃꯐꯝ ꯑꯗꯨꯗ ꯆꯠꯆꯔꯝꯗ꯭ꯔꯒꯗꯤ ꯐꯒꯗꯕꯅꯤ꯫ ꯑꯗꯨꯕꯨ ꯑꯩ ꯆꯠꯈꯤ, ꯑꯗꯨꯒ ꯄꯥꯝꯗ ꯄꯥꯝꯗꯅ ꯑꯩꯒꯤ ꯈꯨꯠꯅ ꯁꯦꯂꯥꯕꯨ ꯍꯥꯠꯈꯤꯔꯝꯃꯤ" ꯍꯥꯏꯗꯨꯅ ꯀꯞꯆꯔꯝꯃꯤ꯫ "ꯑꯗꯨꯒ ꯉꯁꯤꯗꯤ ꯅꯪ ꯑꯩ ꯃꯥꯌꯣꯛꯅꯗꯨꯅ ꯂꯩꯔꯕꯅꯤ꯫ ꯃꯁꯤꯒꯤ ꯋꯥꯔꯤꯁꯦ ꯂꯣꯏꯁꯤꯜꯂꯣ ꯌꯥꯔꯦ ꯏꯇꯥꯎ" ꯍꯥꯏꯗꯨꯅ ꯍꯥꯏꯔꯛꯏ꯫ ꯍꯥꯏꯕꯗꯤ ꯑꯩꯕꯨ ꯍꯥꯠꯄꯤꯌꯨ ꯍꯥꯏꯔꯛꯄꯅꯤ꯫ ꯔꯨꯗ꯭ꯔꯅ ꯍꯥꯏꯔꯛꯏ, "ꯑꯩ ꯅꯪꯕꯨ ꯍꯥꯠꯄ ꯄꯥꯝꯗꯦ, ꯃꯐꯝ ꯑꯁꯤꯗ ꯑꯩ ꯅꯪꯕꯨ ꯍꯥꯠꯄ ꯂꯥꯛꯄ ꯅꯠꯇꯦ" ꯍꯥꯏꯗꯨꯅ ꯃꯍꯥꯛꯅ ꯇꯦꯞ ꯔꯦꯀꯣꯔꯗꯔ ꯑꯃ ꯄꯨꯊꯣꯛꯂꯗꯨꯅ ꯒꯧꯇꯝꯒꯤ ꯀꯟꯐꯦꯁꯟꯁꯤꯡ ꯑꯗꯨ ꯔꯦꯀꯣꯔꯗ ꯇꯧꯕ ꯑꯗꯨ ꯒꯧꯇꯝꯗ ꯇꯥꯍꯜꯂꯝꯃꯤ꯫ ꯒꯧꯇꯝꯅ ꯅꯣꯛꯂꯗꯨꯅ ꯍꯥꯏꯔꯛꯏ, "ꯑꯩꯅ ꯀꯟꯐꯦꯁꯟ ꯇꯧꯅꯕꯒꯤꯗꯃꯛꯇ ꯅꯪꯅ ꯃꯁꯤꯒꯤ ꯗ꯭ꯔꯃꯥ ꯃꯌꯥꯝ ꯑꯁꯤ ꯇꯧꯔꯤꯕꯔꯥ?" ꯒꯧꯇꯝꯅ ꯔꯨꯗ꯭ꯔꯕꯨ ꯁꯥꯎꯍꯜꯂꯗꯨꯅ ꯃꯍꯥꯛꯄꯨ ꯍꯥꯠꯅꯕꯒꯤꯗꯃꯛꯇ ꯑꯊꯤ ꯑꯊꯤꯕ ꯋꯥꯍꯩ ꯀꯌꯥ ꯍꯥꯏꯔꯛꯈꯤ꯫ ꯃꯥꯅ ꯍꯥꯏꯔꯛꯏ, "ꯁꯩꯂꯥꯅ ꯒꯧꯇꯝ ꯃꯧꯕꯥꯅꯤꯒꯤ ꯃꯔꯤꯒꯤ ꯃꯇꯥꯡꯗ ꯅꯪꯉꯣꯟꯗ ꯅꯣꯡꯃꯇ ꯂꯤꯗꯕ꯭ꯔꯥ?" ꯒꯧꯇꯝꯅ ꯃꯈꯥ ꯇꯥꯔꯛꯏ, "ꯅꯪꯅ ꯀ꯭ꯔꯤꯃꯤꯅꯦꯜꯒꯤ ꯃꯇꯨꯡ ꯀꯣꯏꯏꯟ ꯏꯟꯅꯔꯤꯉꯩ ꯃꯇꯝꯗ ꯅꯪꯒꯤ ꯅꯨꯄꯤꯒ ꯑꯩꯒ ꯃꯍꯥꯛꯀꯤ ꯐꯃꯨꯡꯗ ꯑꯗꯨꯝ ꯇꯨꯃꯤꯟꯅꯕꯅꯤ꯫" ꯔꯨꯗ꯭ꯔꯅ "ꯉꯥꯡꯅꯤꯡꯕꯗ ꯉꯥꯡꯉꯨ, ꯀꯩꯁꯨ ꯀꯥꯏꯗꯦ, ꯑꯩ ꯁꯥꯎꯔꯣꯏ" ꯍꯥꯏꯗꯨꯅ ꯇꯥꯔꯝꯕ ꯅꯣꯡꯃꯩ ꯑꯗꯨ ꯈꯨꯜꯂꯒ ꯆꯠꯂꯝꯃꯤ꯫ ꯒꯧꯇꯝꯅ ꯍꯥꯏꯔꯛꯏ, "ꯃꯁꯤ ꯐꯥꯒꯤ ꯅꯠꯇꯦ, ꯑꯩꯈꯣꯏ ꯑꯅꯤꯒꯤ ꯃꯔꯛꯇ ꯂꯩꯅꯔꯤꯕ ꯃꯔꯤ ꯑꯗꯨꯒꯤ ꯃꯇꯨꯡꯗ ꯃꯍꯥꯛ ꯃꯊꯟꯇ ꯏꯀꯥꯏꯖꯗꯨꯅ ꯀꯞꯆꯔꯝꯃꯤ꯫ ꯃꯍꯥꯛꯅ ꯏꯚꯤꯗꯦꯟꯁ ꯃꯨꯠꯊꯠꯅꯕꯒꯤꯗꯃꯛꯇ ꯃꯍꯥꯛꯀꯤ ꯃꯣꯝꯄꯥꯛ ꯐꯤꯗꯛ ꯑꯗꯣ ꯇꯣꯏꯅ ꯇꯣꯏꯅ ꯁꯨꯖꯕꯅꯤ꯫" ꯔꯨꯗ꯭ꯔ ꯃꯁꯥꯅ ꯁꯥꯎꯔꯛꯑꯅꯤ ꯈꯟꯖꯗꯨꯅ ꯀꯟꯇ꯭ꯔꯣꯜ ꯇꯧꯅꯕꯒꯤꯗꯃꯛꯇ ꯒꯧꯇꯝꯗ ꯅꯣꯡꯃꯩꯅ ꯅꯝꯂꯗꯨꯅ "ꯂꯦꯞꯄꯣ ꯌꯥꯔꯦ" ꯍꯥꯏꯗꯨꯅ ꯍꯥꯏꯔꯛꯏ꯫ ꯒꯧꯇꯝꯅ ꯔꯨꯗ꯭ꯔ ꯁꯥꯎꯅꯕꯒꯤꯗꯃꯛꯇ "ꯃꯗꯨꯒꯨꯝꯕ ꯃꯩ ꯇꯥꯕ ꯅꯨꯄꯤ ꯑꯗꯨꯕꯨ ꯀꯔꯤꯒꯤꯗꯃꯛꯇꯅꯣ ꯅꯪꯅ ꯍꯨꯟꯗꯣꯛꯇꯨꯅ ꯆꯠꯂꯤꯕꯗꯣ?" ꯍꯥꯏꯗꯨꯅ ꯔꯨꯗ꯭ꯔꯗ ꯁꯥꯎꯅꯕ ꯍꯥꯏꯔꯛꯏ꯫ ꯔꯨꯗ꯭ꯔꯁꯨ "ꯂꯦꯞꯄꯣ ꯌꯥꯔꯦ" ꯍꯥꯏꯗꯨꯅ ꯒꯧꯇꯝꯒꯤ ꯃꯈꯗꯥꯡꯗ ꯅꯣꯡꯃꯩꯅ ꯅꯝꯂꯝꯃꯤ꯫ ꯑꯗꯨꯃꯛꯇꯕꯨ ꯒꯧꯇꯝꯗꯤ ꯍꯟꯕ ꯂꯩꯇꯦ꯫ ꯃꯍꯥꯛꯅ ꯃꯁꯤꯒꯨꯝꯅ ꯇꯧꯔꯤꯕꯁꯤ ꯀꯔꯤꯒꯤꯅꯣ ꯈꯪꯕ꯭ꯔꯥ ꯍꯥꯏꯗꯨꯅ ꯔꯨꯗ꯭ꯔꯗ ꯍꯪꯂꯝꯃꯤ꯫ "ꯅꯪꯉꯣꯟꯗ ꯂꯃꯟ ꯈꯨꯝꯕ ꯄꯥꯝꯕꯒꯤꯅꯤ" ꯍꯥꯏꯗꯨꯅ ꯃꯈꯥ ꯇꯥꯔꯛꯏ꯫ "ꯗꯁꯥꯅ ꯅꯪꯅ ꯇꯥꯕ ꯑꯗꯨꯒ ꯅꯨꯡꯉꯥꯏꯕꯅ ꯑꯩꯅ ꯅꯨꯡꯉꯥꯏꯕꯅꯤ" ꯍꯥꯏꯗꯨꯅ ꯑꯃꯨꯛꯀꯁꯨ ꯍꯥꯏꯔꯛꯏ꯫ "ꯑꯗꯨꯒ ꯑꯩꯈꯣꯏꯅꯤ ꯂꯩꯃꯤꯟꯅꯈꯤꯕꯗꯣ ꯀꯌꯥꯗꯁꯨ ꯅꯨꯡꯉꯥꯏꯈ꯭ꯔꯕ" ꯍꯥꯏꯗꯨꯅ ꯌꯥꯝꯅ ꯀꯔꯦꯝꯅꯅ ꯍꯥꯏꯔꯛꯏ꯫ ꯔꯨꯗ꯭ꯔ ꯁꯥꯎꯕꯅ ꯂꯣꯏꯔꯦ꯫ ꯇ꯭ꯔꯤꯒꯔꯗꯨ ꯅꯝꯃꯗꯕꯅꯤ ꯍꯥꯏꯗꯨꯅ ꯒꯧꯇꯝꯅ ꯃꯃꯤꯠ ꯎꯏꯁꯤꯟꯖꯔꯝꯃꯤ꯫ ꯑꯗꯨꯃꯛꯇꯕꯨ ꯔꯨꯗ꯭ꯔ ꯃꯃꯥꯟꯅꯕꯅꯤ ꯈꯟꯗꯨꯅ ꯃꯍꯥꯛꯄꯨ ꯍꯥꯠꯄ ꯉꯝꯈꯤꯗꯦ꯫ "ꯑꯩ ꯅꯪꯕꯨ ꯍꯥꯠꯂꯣꯏ꯫" ꯃꯗꯨꯗ ꯒꯧꯇꯝꯅ "ꯀꯔꯤꯒꯤꯗꯃꯛꯇ ꯍꯥꯠꯂꯣꯏꯗꯣꯏꯕꯅꯣ?" ꯍꯥꯏꯗꯨꯅ ꯂꯥꯎꯗꯨꯅ ꯍꯥꯏꯔꯛꯏ꯫ "ꯍꯥꯠꯂꯗꯤ, ꯁꯤꯈ꯭ꯔꯗꯤ ꯅꯪ ꯃꯁꯤꯒꯤ ꯗꯟꯗꯤ ꯑꯁꯦ ꯌꯥꯝꯅ ꯂꯥꯏꯅ ꯀꯣꯛꯈ꯭ꯔꯒꯅꯤ꯫ ꯅꯪ ꯅꯨꯡꯇꯤꯒꯤ ꯖꯦꯜꯗ 100 100ꯔꯛ ꯁꯤꯒꯗꯕꯅꯤ꯫" ꯒꯧꯇꯝꯅ "ꯍꯥꯠꯄꯤꯌꯨ, ꯍꯥꯠꯄꯤꯌꯨ" ꯍꯥꯏꯗꯨꯅ ꯔꯨꯗ꯭ꯔꯗ ꯌꯥꯝ ꯀꯟꯅ ꯍꯥꯏꯖꯩ, ꯑꯗꯨꯕꯨ ꯔꯨꯗ꯭ꯔ ꯃꯐꯝ ꯑꯗꯨꯗꯒꯤ ꯆꯠꯈꯤ꯫ ꯒꯧꯇꯝꯅ ꯔꯨꯗ꯭ꯔꯅ ꯆꯠꯄ ꯑꯗꯨ ꯀꯣꯏꯇꯥꯟ ꯇꯥꯟꯅꯔꯕ ꯃꯇꯨꯡꯗ, ꯒꯧꯇꯝꯅ ꯔꯨꯗ꯭ꯔꯒꯤ ꯃꯅꯒꯟꯗ ꯊꯥꯡ ꯊꯤꯜꯂꯝꯃꯤ꯫ ꯃꯗꯨꯒꯤ ꯃꯇꯨꯡꯗ ꯑꯃꯨꯛ ꯃꯕꯨꯛꯇ ꯊꯥꯡꯅ ꯊꯤꯜꯂꯝꯃꯤ꯫ ꯒꯧꯇꯝꯅ ꯍꯥꯏꯔꯦ, "ꯉꯁꯥꯏꯅ ꯑꯩꯁꯦ ꯍꯥꯠꯇꯣꯛꯄꯤꯔꯝꯃꯗꯤ ꯐꯔꯣꯏꯗ꯭ꯔꯥ?" ꯇꯥꯟꯖꯥ ꯑꯗꯨꯗ ꯑꯥꯂꯤꯌꯥ ꯂꯥꯛꯂꯝꯃꯤ, ꯑꯗꯨꯒ ꯒꯧꯇꯝꯗ ꯅꯣꯡꯃꯩꯅ ꯅꯝꯂꯝꯃꯤ꯫ ꯒꯧꯇꯝꯅ ꯑꯥꯂꯤꯌꯥ ꯎꯕ ꯃꯇꯝꯗ ꯄꯨꯡꯉꯛ ꯉꯛꯈꯤ꯫ ꯑꯥꯂꯤꯌꯥꯅ ꯍꯥꯏꯔꯛꯏ, "ꯔꯨꯗ꯭ꯔꯅꯗꯤ ꯅꯪꯁꯦ ꯁꯨꯡꯍꯥꯠ ꯍꯥꯠꯂꯨ ꯌꯥꯔꯣꯏ, ꯑꯗꯨꯕꯨ ꯑꯩꯗꯤ ꯃꯥꯒꯨꯝꯅ ꯔꯨꯜ ꯁꯦꯝꯗꯦ, ꯅꯪ ꯍꯥꯠꯄ ꯉꯝꯃꯤ꯫" ꯑꯥꯂꯤꯌꯥꯅ ꯒꯧꯇꯝꯗ ꯅꯣꯡꯃꯩꯅ ꯀꯥꯞꯀꯦ ꯇꯧꯕ ꯃꯇꯝꯗ ꯔꯨꯗ꯭ꯔꯅ ꯊꯤꯡꯖꯔꯝꯃꯤ꯫ ꯒꯧꯇꯝ ꯊꯥꯡ ꯊꯥꯗꯔꯗꯨꯅ "ꯍꯥꯠꯄꯤꯔꯣ, ꯍꯥꯠꯄꯤꯔꯣ" ꯍꯥꯏꯗꯨꯅ ꯃꯈꯨꯠ ꯇꯤꯡꯊꯣꯛꯇꯨꯅ ꯑꯥꯂꯤꯌꯥꯒꯤ ꯃꯅꯥꯛꯇ ꯆꯪꯂꯝꯃꯤ꯫ ꯑꯥꯂꯤꯌꯥꯅ ꯍꯥꯏꯔꯛꯏ, "ꯑꯃꯅ ꯍꯥꯠꯂꯣ ꯍꯥꯏ, ꯑꯃꯅ ꯍꯥꯠꯀꯅꯨ ꯍꯥꯏ꯫ ꯀꯅꯥꯒꯨꯝꯕ ꯑꯃꯅ ꯚꯣꯠꯁꯦ ꯀꯥꯕ ꯇꯥꯕꯅꯤ, ꯑꯗꯨꯅ ꯃꯤ ꯑꯃꯒ ꯗꯔꯀꯥꯔ ꯑꯣꯏꯒꯅꯤ" ꯍꯥꯏꯗꯨꯅ ꯃꯍꯥꯛꯅ ꯔꯥꯖꯤꯕꯄꯨ ꯀꯧꯔꯝꯃꯤ꯫ ꯑꯥꯂꯤꯌꯥꯅ ꯔꯥꯖꯤꯕꯇ ꯍꯥꯠꯂꯨꯔꯥ ꯍꯥꯏꯗꯨꯅ ꯍꯪꯉꯝꯃꯤ꯫ ꯒꯧꯇꯝꯁꯨ "ꯍꯣꯏ, ꯍꯥꯠꯂꯨ" ꯍꯥꯏꯗꯨꯅ ꯑꯗꯨꯃꯛ ꯆꯪꯁꯤꯜꯂꯛꯏ꯫ ꯔꯨꯗ꯭ꯔꯅꯗꯤ "ꯍꯥꯠꯀꯅꯨ, ꯍꯥꯠꯀꯅꯨ" ꯍꯥꯏꯗꯨꯅ ꯑꯗꯨꯃꯛ ꯍꯥꯏꯗꯨꯅ ꯂꯩꯖꯩ꯫ ꯏꯈꯪ ꯈꯪꯍꯧꯗꯅ ꯑꯥꯂꯤꯌꯥꯅ ꯀꯥꯞꯊꯣꯔꯛꯄ ꯅꯣꯡꯃꯩ ꯃꯔꯨ ꯑꯗꯨꯅ ꯌꯩꯔꯗꯨꯅ ꯒꯧꯇꯝ ꯑꯗꯨ ꯔꯨꯗ꯭ꯔꯅ ꯂꯩꯔꯤꯕ ꯃꯐꯝ ꯑꯗꯨ ꯇꯝꯅ ꯄꯥꯏꯔꯛꯇꯨꯅ ꯂꯩꯕꯥꯛ ꯃꯈꯥꯗ ꯇꯥꯔꯝꯃꯤ꯫ ꯒꯧꯇꯝꯒꯤ ꯁꯤꯔꯝꯗꯥꯏ ꯃꯤꯀꯨꯞ ꯑꯗꯨꯗ ꯔꯨꯗ꯭ꯔꯅ ꯆꯨꯔꯨꯞ ꯆꯝꯂꯒ ꯃꯃꯥꯡꯉꯩꯗ ꯃꯃꯥꯟꯅꯕ ꯑꯅꯤ ꯆꯨꯔꯨꯞ ꯌꯦꯟꯅ ꯌꯦꯟꯅꯅ ꯊꯛꯃꯤꯟꯅꯕ ꯑꯗꯨꯒꯨꯝꯅ ꯔꯨꯗ꯭ꯔꯅ ꯆꯨꯔꯨꯞ ꯆꯝꯂꯕ ꯃꯇꯨꯡꯗ ꯒꯧꯇꯝꯒꯤ ꯃꯆꯤꯟꯗ ꯏꯟꯕꯤꯔꯝꯃꯤ꯫ ꯒꯧꯇꯝꯁꯨ ꯆꯨꯔꯨꯞ ꯑꯃꯨꯛꯀꯤ ꯈꯨꯠꯆꯤꯡꯗ ꯃꯍꯥꯛꯀꯤ ꯊꯋꯥꯏ ꯑꯗꯨ ꯆꯠꯈꯤꯔꯝꯃꯤ꯫ ꯔꯨꯗ꯭ꯔꯅ ꯆꯨꯔꯨꯞ ꯑꯗꯨ ꯑꯃꯨꯛ ꯂꯧꯈꯠꯂꯒ ꯆꯤꯡꯂꯝꯃꯤ, ꯑꯗꯨꯒ ꯄꯨꯂꯤꯁ ꯀꯌꯥ ꯑꯃꯔꯣꯝ ꯃꯐꯝ ꯑꯗꯨꯗ ꯊꯣꯝꯖꯤꯜꯂꯝꯃꯤ꯫ ꯃꯇꯥꯡ ꯑꯁꯤꯗ ꯔꯨꯗ꯭ꯔꯒꯤ ꯁꯤꯖꯟ 1 ꯂꯣꯏꯈ꯭ꯔꯦ꯫ ꯁꯤꯖꯟ 2ꯗꯤ ꯍꯧꯖꯤꯛꯃꯛ ꯐꯪꯗ꯭ꯔꯤ, ꯑꯗꯨꯅ ꯁꯤꯖꯟ 2 ꯂꯥꯛꯂꯕ ꯃꯇꯨꯡꯗ ꯃꯈꯥ ꯇꯥꯕ ꯉꯝꯅꯕꯒꯤꯗꯃꯛꯇ ꯃꯌꯥꯝꯗꯒꯤ ꯁꯄꯣꯔꯠ ꯅꯤꯖꯔꯗꯨꯅ ꯆꯦꯅꯦꯜ ꯑꯁꯤꯕꯨ ꯅꯨꯡꯁꯤꯕꯤꯗꯨꯅ ꯁꯕꯁꯀ꯭ꯔꯥꯏꯕ ꯇꯧꯁꯟꯕꯤꯔꯝꯃꯨ, ꯑꯗꯨꯒ ꯂꯥꯏꯛ ꯑꯦꯟ ꯁꯤꯌꯔ, ꯀꯃꯦꯟꯠꯁꯨ ꯇꯧꯕꯤꯔꯝꯃꯨ꯫ Thank you all.